ꯌꯥꯗ꯭ꯔꯦ, ꯌꯥꯗꯕꯒꯤꯗꯤ ꯌꯥꯗꯕ ꯊꯕꯛꯇ ꯍꯣꯏ ꯑꯣꯜ ꯄꯥꯔꯇꯤꯅ ꯚꯣꯠ ꯆꯠꯂꯒ ꯇꯧꯕꯗꯤ ꯑꯗꯨꯗꯤ ꯅꯣꯏ BJPꯒꯤ ꯃꯦꯝꯕꯔ ꯑꯣꯏꯕꯒꯤ ꯗꯔꯀꯥꯔ ꯂꯩꯔꯤꯕ꯭ꯔꯥ? ꯃꯌꯥꯝꯅꯁꯨ ꯍꯥꯏꯔꯅꯤ꯫ ꯑꯗꯨꯗ ꯑꯩꯗꯤ ꯑꯩꯒꯤ ꯄꯥꯔꯇꯤꯅ ꯃꯥꯗ ꯌꯥꯔꯛꯇ꯭ꯔꯁꯨ ꯑꯩꯗꯤ ꯑꯗꯨꯝ ꯂꯩꯈꯤꯅꯤ ꯀꯥꯏꯅ ꯍꯥꯏꯔꯒ ꯑꯗꯨꯗꯤ ꯃꯤ ꯅꯠꯇ꯭ꯔꯦꯗꯅ꯫ ꯑꯗꯨꯗꯤ ꯃꯤ ꯅꯠꯇ꯭ꯔꯦ꯫ ꯑꯗꯨꯒꯤ ꯄꯣꯠ ꯑꯗꯨ ꯇꯧꯔꯦ ꯍꯥꯏꯔꯒ ꯇꯧꯕ ꯌꯥꯏ꯫ ꯑꯗꯨꯅ ꯑꯩꯈꯣꯏꯅ ꯊꯦꯡꯅꯒꯗꯧꯔꯤꯕꯁꯦ ꯄ꯭ꯔꯥꯏꯝ ꯃꯤꯅꯤꯁꯇꯔ ꯁꯦꯟꯇꯔꯕꯨ ꯍꯧꯗꯣꯛꯄ ꯑꯗꯨꯅꯦꯕ꯫ ꯍꯧꯗꯣꯛꯄꯗꯨ BJP ꯃꯁꯦꯟꯅ ꯉꯝꯗ꯭ꯔꯕꯅꯤꯅ ꯑꯣꯄꯣꯖꯤꯁꯟ ꯌꯥꯎꯍꯜꯂꯦꯔꯒ, ꯚꯣꯠ ꯀꯥꯕ ꯉꯥꯛꯇ ꯅꯠꯇꯦ, ꯀꯥꯗꯕ ꯃꯌꯥꯝꯗꯨꯁꯨ ꯌꯥꯎꯍꯜꯂꯦꯔꯒ ꯊꯦꯡꯅꯕ ꯇꯥꯏꯕ꯫ ꯑꯗꯨꯗ ꯌꯥꯔꯛꯇ꯭ꯔꯒꯅ ꯀꯩꯗꯧꯒꯅꯤ? ꯃꯅꯤꯄꯨꯔꯗ ꯊꯣꯛꯂꯒ ꯇꯧꯒꯅꯤ꯫ ꯑꯗꯨ ꯑꯣꯏꯔꯗꯤ ꯁꯤꯒꯨꯝꯕ ꯗꯥꯏꯂꯣꯒ ꯇꯧꯅꯅꯕ, ꯄꯤꯁ ꯀꯃꯤꯇꯤ ꯁꯦꯝꯅꯅꯕ ꯑꯗꯨ ꯃꯌꯥꯝ ꯂꯩꯈ꯭ꯔꯦ꯫ ꯑꯗꯨ ꯀꯅꯥꯅ ꯁꯤꯜꯂꯛꯀꯅꯤ? ꯉꯁꯥꯏ ꯍꯥꯏꯅꯈ꯭ꯔꯦ, BJPꯅ ꯁꯤꯟꯒꯗꯕꯅꯤ꯫ ꯀꯣꯡꯒ꯭ꯔꯦꯁꯅ ꯁꯤꯟꯕ ꯌꯥꯔꯣꯏ, ꯑꯗꯨꯒ INDIA ꯀꯔꯦꯕ, ꯑꯗꯨꯅ ꯁꯤꯟꯕ ꯌꯥꯔꯣꯏ꯫ BJPꯅ ꯂꯦꯖꯤꯁꯂꯦꯆꯔ, ꯃꯣꯏꯒꯤ ꯂꯤꯗꯔꯅ ꯅꯠꯇ꯭ꯔꯒ ꯃꯣꯏꯒꯤ ꯄꯥꯔꯇꯤ ꯄ꯭ꯔꯁꯤꯗꯦꯟꯠꯅ ꯑꯁꯤ ꯁꯤꯟꯒꯗꯕꯅꯤ꯫ ꯀꯔꯤꯒꯨꯝꯕ ꯃꯣꯏꯅ ꯁꯤꯟꯗ꯭ꯔꯗꯤ, ꯌꯦꯁ, ꯑꯗꯨ ꯉꯔꯥꯡꯁꯨ ꯑꯇꯣꯞꯄ ꯃꯐꯝ ꯑꯃ ꯈꯟꯅꯩ꯫ ꯁꯦꯅꯤꯌꯔ ꯁꯤꯇꯤꯖꯦꯟꯁꯤꯡꯅ ꯀꯧꯒꯗ꯭ꯔꯥ? ꯑꯗꯒꯤ ꯁꯤꯚꯤꯜ ꯁꯣꯁꯥꯏꯇꯤ ꯑꯉꯥꯡꯁꯤꯡꯅ ꯊꯥꯕ ꯑꯃꯅꯗꯤ ꯌꯥꯔꯣꯏ꯫ ꯈꯤꯇꯪ ꯃꯦꯆꯣꯔ ꯑꯣꯏꯕ ꯀꯥꯡꯕꯨ ꯃꯌꯥꯝ ꯑꯃꯅ ꯄꯨꯜꯂꯒ ꯁꯤꯚꯤꯛ ꯕꯣꯗꯤ ꯑꯃꯅ ꯑꯆꯧꯕ ꯄ꯭ꯔꯦꯁ ꯃꯌꯥꯝꯁꯦ ꯕꯥꯔꯇꯣꯟ ꯇꯧꯔꯒ ꯍꯣꯇꯦꯜ, ꯁꯦ ꯀꯔꯤ, ꯀꯩꯅꯣꯒꯤ ꯀꯣꯅꯨꯡ ꯃꯃꯥꯡꯒꯤꯗꯣ, ꯑꯗꯨꯗ ꯑꯆꯧꯕ ꯑꯗꯨꯗ ꯃꯌꯥꯝꯁꯦ ꯇꯧꯔꯒ ꯗꯤꯕꯦꯠ ꯍꯥꯟꯅ ꯇꯧꯅꯕ ꯑꯃ, ꯑꯗꯩ ꯗꯤꯕꯦꯠ ꯅꯠꯇ꯭ꯔꯒꯅ ꯑꯩꯈꯣꯏꯒꯤ ꯁꯤꯜꯂꯤꯕ ꯀꯥꯡꯕꯨꯁꯤꯒ ꯇꯧꯔꯒ ꯀꯣꯡꯒ꯭ꯔꯦꯁꯅ ꯁꯤ ꯃꯦꯇꯔꯁꯤꯗ ꯀꯔꯤ ꯄꯥꯝꯃꯤ, CPIꯅ ꯀꯔꯤ ꯄꯥꯝꯃꯤ, BJPꯒꯤꯅ ꯀꯔꯤ ꯇꯧꯕꯤꯒꯦ ꯍꯥꯏꯔꯤ ꯍꯥꯏꯗꯅ ꯏꯅꯤꯁꯤꯌꯦꯠ ꯇꯧꯔꯒ ꯅꯣꯏ ꯑꯅꯤ, ꯑꯣꯄꯣꯖꯤꯁꯟ ꯑꯃꯁꯨꯡ ꯔꯨꯂꯤꯡ, ꯅꯣꯏ ꯂꯩꯕ ꯑꯩꯈꯣꯏꯗꯤ ꯀꯧꯔꯝꯕꯗꯅꯤ ꯍꯥꯏꯔꯒ ꯑꯗꯨꯃꯥꯏꯅ ꯀꯧꯔꯒ ꯏꯅꯤꯁꯤꯌꯦꯠ ꯇꯧꯕ ꯑꯃ꯫ ꯑꯗꯒꯤ ꯃꯣꯏꯅ ꯑꯩꯅ ꯆꯨꯝꯃꯤ, ꯑꯩꯅ ꯆꯨꯝꯃꯤ ꯀꯥꯏꯅ, ꯕꯤꯔꯦꯟꯅ ꯆꯨꯝꯃꯤ, ꯀꯩꯅꯣꯅ ꯀꯔꯤ, ꯕꯤꯃꯣꯜꯅ ꯆꯨꯝꯃꯤ ꯀꯥꯏ ꯍꯥꯏꯕꯁꯤ ꯑꯣꯏꯔꯒꯅ ꯄꯕ꯭ꯂꯤꯛ ꯗꯤꯕꯦꯠ ꯑꯃ ꯑꯩ ꯈꯟꯕꯨ ꯈꯜꯂꯤ, ꯃꯨꯠ ꯇꯧꯕ ꯌꯥꯏ꯫ ꯑꯗꯨ ꯑꯩ ꯊꯕꯛ ꯑꯣꯏꯅꯕꯨ ꯈꯜꯂꯤꯕꯅꯤ, ꯄꯥꯔꯇꯤꯒꯤ ꯄ꯭ꯔꯁꯤꯗꯦꯟ ꯁꯥꯔꯗꯥꯗ, ꯑꯗꯨꯒ ꯃꯣꯏꯒꯤ BJPꯒꯤ ꯍꯥꯟꯅꯒꯤ ꯂꯦꯖꯤꯁꯂꯦꯆꯔ ꯂꯤꯗꯔ ꯍꯧꯖꯤꯛꯁꯨ ꯑꯣꯏꯔꯤꯗꯅꯀꯣ, ꯃꯁꯤꯗ ꯆꯦ ꯄꯤꯔꯕ, ꯀꯣꯡꯒ꯭ꯔꯦꯁꯀꯤ ꯃꯦꯘꯆꯟꯗ꯭ꯔ ꯑꯃꯁꯨꯡ ꯏꯕꯣꯕꯤꯗ ꯄꯤꯔꯕ, ꯅꯣꯏ ꯑꯅꯤꯅ ꯌꯥꯔꯕꯗꯤ ꯑꯩꯈꯣꯏ ꯃꯐꯝ ꯆꯥꯕ ꯑꯃꯗ ꯀꯣꯡꯒ꯭ꯔꯦꯁꯀꯤ ꯃꯤ ꯃꯉꯥ, MLA ꯑꯣꯏꯒꯦꯔꯥ, ꯄꯥꯔꯇꯤ ꯄ꯭ꯔꯁꯤꯗꯦꯟ ꯑꯣꯏꯒꯦꯔꯥ, MLAꯁꯨ ꯌꯥꯎꯍꯜꯂꯨ, ꯃꯤ ꯃꯉꯥ ꯑꯃ ꯊꯣꯔꯛꯑꯣ, BJPꯒꯤ ꯃꯉꯥ ꯑꯃ ꯊꯣꯔꯛꯑꯣ, ꯑꯗꯨꯒ ꯃꯔꯛ ꯑꯁꯤꯗ ꯑꯇꯩ ꯑꯇꯩ ꯄꯥꯔꯇꯤ ꯌꯥꯎꯗꯅꯀꯣ, ꯀꯣꯡꯒ꯭ꯔꯦꯁꯀ BJPꯒ ꯑꯅꯤꯁꯤꯗ ꯗꯤꯕꯦꯠ ꯇꯧꯅꯧ꯫ ꯖꯖꯗꯤ ꯃꯌꯥꯝꯅ, ꯄ꯭ꯔꯦꯁꯅ ꯑꯣꯏꯒꯅꯤ, ꯏꯟꯗꯤꯌꯥꯒꯤ ꯄ꯭ꯔꯦꯁ ꯃꯌꯥꯝ, ꯃꯅꯤꯄꯨꯔꯒꯤ ꯄ꯭ꯔꯦꯁ ꯃꯌꯥꯝ ꯑꯁꯤꯅ ꯑꯣꯏꯒꯅꯤ ꯍꯥꯏꯔꯒ ꯑꯗꯨꯒꯨꯝꯕꯒꯤ ꯃꯑꯣꯡ ꯑꯃ꯫ ꯁꯤꯗꯤ ꯁꯤꯚꯤꯜ ꯁꯣꯁꯥꯏꯇꯤ ꯃꯌꯥꯝꯅꯁꯨ ꯍꯌꯦꯡ ꯃꯃꯥꯡꯉꯩꯗꯁꯨ ꯅꯪꯒꯤ ꯀꯩꯅꯣꯅ ꯀꯧꯕꯗꯣ ꯀꯔꯤ, ꯑꯥꯔ ꯃꯩꯇꯦꯡꯒꯣꯜꯅ ꯀꯪꯂꯥꯗ ꯑꯗꯨꯒꯤꯗꯨ ꯅꯝ ꯍꯥꯗꯅ ꯇꯧꯋꯦꯅ ꯃꯌꯥꯝ ꯐꯖꯕ ꯐꯖꯗꯕꯗꯤ ꯍꯥꯏꯅꯩꯀꯣ꯫ ꯍꯧꯖꯤꯛ ꯑꯗꯨꯒꯨꯝꯕ ꯑꯃ ꯗꯔꯀꯥꯔ ꯂꯥꯛꯀꯗꯕꯅꯤ꯫ MLA ꯄꯨꯝꯅꯃꯛ ꯂꯥꯛꯆꯗꯕꯗꯨꯅ ꯂꯥꯛꯆꯗ꯭ꯔꯦ ꯇꯧꯔꯒ ꯁꯤꯒꯤꯁꯤꯗ ꯄꯨꯟꯒꯗꯕꯅꯤ ꯍꯥꯏꯗꯅ ꯇꯧꯕ ꯌꯥꯏꯑꯕ꯫ ꯑꯗꯨꯅ ꯍꯧꯖꯤꯛꯀꯤ ꯂꯩꯔꯤꯕ, ꯍꯣꯏ, ꯅ꯭ꯌꯨꯇ꯭ꯔꯦꯜ ꯕꯣꯗꯤ ꯑꯃꯅ ꯁꯤꯜꯂꯒ ꯃꯌꯥꯝꯁꯤ ꯇꯧꯕꯤꯕ ꯑꯃ, ꯑꯗꯨ ꯅꯠꯇ꯭ꯔꯒꯅ ꯃꯣꯏ ꯄꯥꯔꯇꯤ ꯃꯁꯦꯟꯒꯤ ꯇꯧꯒꯦ ꯍꯥꯏꯔꯒꯗꯤ BJPꯗ ꯇꯧꯅꯕ ꯃꯤꯌꯥꯝꯅ ꯄ꯭ꯔꯦꯁꯔ ꯑꯃ ꯄꯤꯕ ꯑꯃ ꯆꯪꯉꯤ꯫ ꯉꯁꯥꯏ ꯏꯕꯨꯡꯉꯣ ꯀꯩꯅꯣꯅꯁꯨ ꯍꯥꯏꯈ꯭ꯔꯦ, ꯌꯥꯔꯛꯑꯣꯏ꯫ ꯃꯔꯝꯗꯤ ꯍꯥꯏ ꯀꯃꯥꯟ ꯁꯤꯁꯇꯦꯝꯁꯦ ꯈꯔ ꯀꯟꯃꯟꯈ꯭ꯔꯦ BJPꯒꯤ꯫ ꯀꯣꯡꯒ꯭ꯔꯦꯁꯁꯨ ꯂꯩꯀꯣ, ꯍꯥꯏ ꯀꯃꯥꯟ, JDUꯁꯨ ꯂꯩꯀꯣ, ꯑꯗ ꯑꯇꯩ ꯑꯇꯩꯁꯨ ꯂꯩꯀꯣ꯫ ꯃꯣꯏꯅ ꯈꯔ ꯐꯕꯗꯧꯅ ꯇꯧꯏ꯫ ꯉꯁꯥꯏꯒꯤ ꯀꯩꯅꯣꯁꯤꯗ BJPꯒꯤ ꯁꯤ ꯀꯥ ꯏꯕꯨꯡ, ꯁꯤꯒꯤ ꯃꯇꯥꯡꯁꯦ ꯄꯨꯟꯅ ꯐꯝꯃꯤꯟꯅꯁꯦ ꯍꯥꯏꯕꯅꯤ꯫ ꯄꯨꯟꯅ ꯐꯝꯃꯤꯟꯅꯔ ꯈꯟꯅꯗꯣꯏꯁꯦ ꯍꯧꯖꯤꯛ ꯊꯣꯛꯏꯕ ꯏꯔꯥꯡꯁꯤꯒꯤ ꯃꯇꯥꯡꯗ ꯃꯔꯨꯑꯣꯏꯅ IDPꯁꯨ ꯏꯝꯐꯦꯁꯤꯁ ꯄꯤꯔꯤ, ꯍꯥꯏꯋꯦ ꯆꯠꯄ ꯌꯥꯗꯕꯒꯤ ꯀꯔꯤꯒꯤ ꯃꯌꯥꯝ ꯑꯃ ꯍꯥꯏꯇꯥꯔꯦ꯫ ꯍꯧꯖꯤꯛ ꯍꯧꯖꯤꯛ ꯂꯩꯔꯤꯕ ꯑꯩꯈꯣꯏꯅ ꯀꯣꯔ ꯏꯁꯨꯅꯤ ꯍꯥꯏꯅ ꯄꯟꯅꯔꯤꯕ ꯃꯌꯥꯝꯁꯤꯒꯤ ꯃꯇꯥꯡꯗ ꯐꯝꯃꯤꯟꯅꯔꯀꯥꯟꯗ ꯈꯟꯅꯁꯤ ꯍꯥꯏꯕ ꯋꯥꯐꯝꯁꯤꯅꯤ꯫ ꯃꯁꯤ ꯑꯍꯥꯟꯕꯗ ꯂꯥꯛꯈꯤꯗ꯭ꯔꯦ꯫ ꯑꯗꯨꯅ ꯄꯥꯕꯨꯡ ꯀꯔꯤ ꯃꯤꯠꯌꯦꯡ ꯊꯝꯕ ꯌꯥꯏ ꯃꯁꯤꯒꯤ, ꯍꯥꯏꯕꯗꯤ ꯏꯅꯤꯁꯤꯌꯦꯇꯤꯞꯁꯤꯅ, ꯀꯩꯅꯣꯁꯤ ꯗꯦꯃꯣꯀ꯭ꯔꯦꯇꯤꯛ ꯑꯣꯏꯕ, ꯑꯩꯈꯣꯏꯒꯤ ꯗꯥꯏꯂꯣꯒ ꯑꯃꯁꯨꯡ ꯀ꯭ꯔꯤꯇꯤꯁꯤꯖꯝ, ꯈꯟꯅ ꯅꯩꯅꯕ, ꯑꯦꯛꯁꯆꯦꯟꯖ ꯑꯣꯐ ꯋꯥꯔꯗ ꯌꯥꯎꯗ ꯇꯥꯔꯒꯗꯤ ꯗꯦꯃꯣꯀ꯭ꯔꯦꯇꯤꯛꯀꯤ ꯋꯥꯍꯟꯊꯣꯛ ꯂꯩꯔꯣꯏ ꯍꯥꯏꯅꯁꯨ ꯑꯗꯨꯝ ꯍꯥꯏꯅꯔꯤꯕꯅꯤ꯫ ꯑꯗꯨꯅ ꯁꯤꯒꯤ ꯄꯣꯠꯁꯦ ꯑꯩꯈꯣꯏꯅ ꯌꯥꯝ ꯗꯦꯃꯣꯀ꯭ꯔꯦꯇꯤꯛ ꯑꯣꯏꯕ ꯗꯥꯏꯂꯣꯒ ꯑꯃ ꯁ꯭ꯇ꯭ꯔꯦꯡꯊꯟ ꯇꯧꯍꯟꯕ ꯉꯝꯒꯗ꯭ꯔꯥ, ꯅꯠꯇ꯭ꯔꯦ ꯍꯥꯏꯔꯀꯥꯟꯗ ꯃꯁꯤꯗ ꯑꯩꯈꯣꯏꯒꯤ ꯄꯣꯂꯤꯇꯤꯀꯦꯜ ꯑꯦꯀꯥꯎꯟꯇꯦꯕꯤꯂꯤꯇꯤꯒꯤ ꯂꯥꯏꯟꯁꯤꯗ ꯅꯥꯈꯩ ꯁꯦꯡꯗꯕ ꯑꯃꯈꯛ ꯂꯥꯛꯀꯗꯧꯔꯤꯕ꯭ꯔꯥ? ꯃꯌꯥꯝ ꯑꯁꯤꯁꯦ ꯗꯤꯄꯔ ꯗꯤꯚꯤꯖꯟ ꯑꯃ ꯂꯩꯔꯦ ꯍꯥꯏꯕ ꯄꯣꯠ ꯑꯃꯁꯨ ꯎꯅꯩ꯫ ꯑꯗꯨꯒ ꯚꯣꯠ ꯈꯣꯝꯕꯒꯤ ꯄꯣꯂꯤꯇꯤꯛꯁꯀꯤ ꯃꯌꯥꯝ ꯑꯋꯣꯛ ꯑꯊꯣꯡꯁꯨ ꯑꯩꯈꯣꯏꯒꯤ ꯍꯥꯟꯅꯒꯤ ꯐꯣꯔꯃꯔ ꯆꯤꯐ ꯃꯤꯅꯤꯁꯇꯔꯒꯤ ꯃꯥꯏꯀꯩꯗꯁꯨ ꯄꯨꯊꯣꯔꯛꯄ ꯃꯌꯥꯝ ꯑꯃ ꯂꯩꯔꯤ꯫ ꯄꯥꯕꯨꯡꯒꯤ ꯑꯣꯏꯅ ꯀꯃꯥꯏꯅ ꯊꯝꯕꯤꯅꯤꯡꯉꯤ? ꯃꯁꯤꯒꯤ ꯇꯣꯄꯤꯛꯁꯤ ꯌꯥꯝꯅ ꯆꯨꯝꯕ ꯄꯣꯠ ꯑꯃꯅꯤ꯫ ꯑꯍꯥꯟꯕ ꯍꯧꯗꯣꯛꯄ ꯑꯣꯏꯅ ꯃꯁꯤ ꯆꯍꯤ 2ꯒꯤ ꯃꯃꯥꯡꯗ ꯑꯩꯈꯣꯏ ꯏꯁꯥꯃꯛꯅ ꯗꯤꯁꯀꯁꯟ ꯑꯋꯥꯔꯗ ꯑꯇꯣꯞ ꯑꯇꯣꯞꯄ ꯆꯦꯅꯦꯜꯗ ꯁꯤꯗꯁꯨ ꯌꯥꯎꯅ ꯑꯗꯨꯝ ꯍꯥꯏꯈ꯭ꯔꯦ꯫ ꯄꯨꯟꯅ ꯐꯝꯃꯤꯟꯅꯕ ꯄꯣꯂꯤꯇꯤꯀꯦꯜꯂꯤ ꯇꯧꯕ ꯑꯃ ꯆꯪꯉꯤ ꯍꯥꯏꯅ ꯏꯚꯟ ꯉꯔꯥꯡ ꯅꯍꯥꯟꯗꯁꯨ ꯑꯩꯅ ꯍꯥꯏꯕꯅꯤ꯫ ꯑꯩꯈꯣꯏ ꯄꯨꯟꯅ ꯊꯦꯡꯅꯃꯤꯟꯅꯒꯗꯕꯅꯤ ꯍꯥꯏꯅ ꯐꯣꯔꯃꯔ CMꯅ ꯍꯥꯏꯔꯦ꯫ ꯑꯇꯣꯞꯄ ꯀꯦꯟꯗ꯭ꯔ ꯑꯃꯒꯤ BJPꯒꯤ MLA ꯀꯌꯥꯅꯁꯨ ꯑꯩꯈꯣꯏ ꯄꯣꯂꯤꯇꯤꯛꯁ ꯇꯧꯕ ꯃꯇꯝ ꯅꯠꯇꯦ, ꯄꯨꯟꯅ ꯊꯦꯡꯅꯃꯤꯟꯅꯒꯗꯕꯅꯤ ꯍꯥꯏꯕꯁꯤꯗ ꯑꯩꯅ ꯃꯗꯨ ꯀꯟꯗꯦꯝ ꯇꯧꯅꯤꯡꯉꯦꯕ꯫ ꯀꯔꯤ ꯋꯥꯍꯩꯒꯤ ꯐꯖꯕꯒꯤꯔꯕ? ꯀꯔꯝꯍꯥꯏꯅ ꯄꯨꯟꯒꯗꯧꯔꯤꯕꯅꯣ? ꯄꯨꯟꯅꯅꯕꯁꯤ ꯏꯔꯥꯏ ꯂꯥꯏꯗ꯭ꯔꯣ? ꯄꯣꯂꯤꯇꯤꯀꯦꯜ ꯄꯥꯔꯇꯤ ꯄꯨꯟꯕꯒꯤꯗꯃꯛꯇꯗꯤ ꯌꯥꯝ ꯍꯦꯟꯅ ꯂꯥꯏꯈ꯭ꯔꯦꯕ꯫ ꯑꯩꯈꯣꯏꯅ ꯐꯣꯡꯅ ꯁꯖꯦꯁ ꯇꯧꯈ꯭ꯔꯦꯕ꯫ ꯔꯨꯂꯤꯡ ꯄꯥꯔꯇꯤꯅ ꯆꯤꯐ ꯃꯤꯅꯤꯁꯇꯔ ꯑꯣꯏꯔꯤꯉꯩꯗ ꯑꯣꯏꯔꯒꯁꯨ, ꯔꯨꯂꯤꯡ ꯄꯥꯔꯇꯤꯅ ꯆꯤꯐ ꯃꯤꯅꯤꯁꯇꯔꯅ ꯃꯥꯒꯤ DO letter ꯊꯥꯗꯅ ꯑꯣꯜ ꯄꯥꯔꯇꯤꯁ ꯄꯨꯝꯅꯃꯛ ꯀꯧꯕ ꯌꯥꯏ꯫ ꯃꯁꯤ ꯃꯥꯒꯤ ꯄ꯭ꯔꯤꯚꯤꯂꯦꯖꯅꯤ, ꯃꯥꯒꯤ ꯊꯣꯏꯗꯣꯛ ꯍꯦꯟꯗꯣꯛꯄ ꯔꯦꯁꯄꯣꯟꯁꯤꯕꯤꯂꯤꯇꯤ ꯑꯃꯅꯤ꯫ ꯆꯨꯝꯃꯤ, ꯃꯦ 3rd, 2023ꯒꯤ ꯑꯍꯥꯟꯕ ꯍꯧꯒꯠꯂꯛꯄ ꯇꯥꯡ 7, 8 ꯑꯗꯨꯋꯥꯏꯗ ꯑꯣꯏꯕ ꯇꯥꯏ, ꯐꯥꯔꯁ ꯋꯤꯛ, ꯁꯦꯀꯦꯟ ꯋꯤꯛꯀꯤ ꯑꯗꯨꯋꯥꯏꯗ ꯑꯣꯜ ꯄꯣꯂꯤꯇꯤꯀꯦꯜ ꯄꯥꯔꯇꯤ ꯐꯝꯃꯤ꯫ ꯑꯗꯨꯒꯤ ꯐꯝꯕ ꯑꯗꯨꯗ ꯁꯨꯒꯅꯨ ꯔꯟꯖꯤꯠꯅ ꯀꯔꯤ ꯀꯩꯅꯣ ꯃꯥꯒꯤ ꯄꯤꯁ ꯀꯃꯤꯇꯤ ꯁꯦꯝꯃꯦ ꯈꯣꯠꯂꯦ ꯁꯨꯒꯅꯨꯒꯤ ꯍꯥꯏꯕꯗꯨꯗ ꯑꯇꯩꯁꯨ ꯇꯧꯁꯤ ꯈꯣꯠꯁꯤ ꯍꯥꯏꯕꯒꯤ ꯅꯃꯨꯅꯥꯗ ꯑꯗꯨ ꯇꯧꯔꯒ ꯑꯗꯨꯒꯨꯝꯕ ꯑꯃ ꯍꯥꯏꯐꯦꯠ ꯆꯥꯎꯔꯥꯛꯄ ꯑꯃ ꯐꯝꯈ꯭ꯔꯦ꯫ ꯃꯗꯨ ꯃꯔꯛꯇ ꯑꯩꯈꯣꯏꯒꯤ ꯅꯕꯀꯤꯁꯣꯔ ꯁꯥꯍꯦꯕꯁꯨ ꯑꯩꯒ ꯎꯅꯈꯤ ꯀꯗꯥꯏꯗꯅꯣ ꯑꯃ꯫ ꯑꯗꯨꯗ ꯑꯁꯤꯒꯨꯝꯕ ꯑꯩꯈꯣꯏ ꯑꯄꯨꯟꯕ ꯑꯃ ꯑꯩꯈꯣꯏ ꯄꯥꯔꯇꯤꯒꯤꯁꯨ ꯑꯩ ꯆꯠꯀꯗꯧꯔꯤ ꯍꯥꯏ꯫ "ꯑꯦ, ꯌꯥꯝ ꯐꯩ, ꯇꯧ꯫ ꯀꯩꯅꯣꯝꯃꯗ ꯇꯧꯔ ꯊꯦꯡꯅꯕꯅꯤ꯫ ꯑꯦ, ꯑꯗꯨꯗꯤ ꯄꯤꯁꯀꯤꯗꯣ ꯌꯥꯝ ꯐꯩ" ꯍꯥꯏꯗꯅ ꯇꯧꯔꯦꯔꯒ ꯑꯗꯨꯒꯨꯝꯕ ꯑꯃꯈꯛ ꯐꯝꯈꯤꯕꯗꯤ ꯂꯩꯀꯣ꯫ ꯑꯩꯈꯣꯏ ꯂꯥꯏꯟ ꯌꯥꯔꯣꯏ, ꯁꯨꯛꯐꯝ ꯐꯝꯗꯦ ꯍꯥꯏꯕ ꯅꯠꯇꯦ꯫ ꯑꯗꯨ ꯊꯕꯛꯇꯣ ꯑꯣꯟꯊꯣꯛꯈꯤꯗ꯭ꯔꯦ꯫ ꯑꯗꯨꯒꯤ ꯃꯇꯨꯡꯗ ꯄꯨꯜꯂꯨ, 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 ꯄꯨꯜꯂꯨ ꯍꯥꯏꯕꯁꯤꯗ ꯑꯃꯃꯨꯛ ꯈꯨꯝ, ꯑꯗꯨꯒ ꯑꯇꯣꯞꯄ ꯃꯤꯅꯤꯁꯇꯔ ꯑꯆꯧꯕ ꯑꯣꯏꯔꯝꯕ ꯑꯃꯅ ꯀꯔꯤ, ꯁꯤꯚꯤꯜ ꯁꯣꯁꯥꯏꯇꯤ ꯍꯥꯟꯅ ꯄꯨꯜꯂꯨ, ꯑꯩꯈꯣꯏꯒꯤꯗꯤ ꯏꯔꯥꯏ ꯂꯥꯏ ꯍꯦꯛꯇ ꯄꯨꯟꯒꯅꯤ ꯀꯥꯏꯅ ꯍꯦꯛ ꯍꯥꯏꯕꯒꯨꯝꯕ꯫ ꯁꯨꯃꯥꯏꯅ ꯑꯋꯥ ꯑꯊꯣꯡ, ꯑꯗꯒꯤ ꯄꯨꯜꯂꯨ, ꯄꯨꯜꯂꯨ, ꯄꯨꯟꯅꯅꯕ ꯇꯧꯔꯗꯤ ꯀꯅꯥꯅ ꯇꯧꯔ? ꯀꯣꯡꯒ꯭ꯔꯦꯁꯅ ꯀꯧꯕꯗ ꯂꯥꯛꯄꯤꯒꯗ꯭ꯔꯣ? JDUꯅ ꯀꯧꯕꯗ ꯂꯥꯛꯀꯗ꯭ꯔꯣ? ꯔꯨꯂꯤꯡꯅꯤ, ꯃꯥꯗꯤ ꯆꯤꯐ ꯃꯤꯅꯤꯁꯇꯔ ꯑꯣꯏꯅ ꯀꯧ ꯍꯥꯏꯕꯅꯤꯅꯦ꯫ ꯆꯤꯐ ꯃꯤꯅꯤꯁꯇꯔꯅ ꯀꯣꯡꯒ꯭ꯔꯦꯁ ꯂꯦꯖꯤꯁꯂꯦꯆꯔ ꯂꯤꯗꯔꯗ, "ꯇꯥꯃꯣ ꯑꯣꯔ ꯁꯥꯍꯕ ꯑꯣꯔ ꯃꯔꯨꯞ ꯃꯄꯥꯡ, ꯑꯩꯈꯣꯏ ꯑꯃꯨꯛꯇꯗꯤ ꯄꯨꯟꯁꯤꯗꯅ ꯑꯣꯜ ꯄꯥꯔꯇꯤꯒꯤ꯫ ꯀꯣꯡꯒ꯭ꯔꯦꯁꯀꯤ ꯃꯤ ꯃꯔꯤ ꯃꯉꯥ ꯂꯥꯛꯄꯤꯔꯣ, CPIꯒꯤ ꯗꯥꯛꯇꯔ ꯅꯥꯔꯥ, ꯁꯣꯇꯤꯟ, ꯁꯣ ꯑꯦꯟ ꯁꯣ ꯑꯝꯇ ꯂꯥꯛꯄꯤꯌꯨ, JDUꯒꯤ ꯑꯗꯨ, ꯑꯗꯨ, ꯑꯗꯨꯒꯤ ꯅꯤꯃꯥꯏꯆꯥ ꯂꯨꯋꯥꯡ, ꯑꯗꯨ ꯄ꯭ꯔꯃꯥꯅꯤꯀꯣ꯫ ꯑꯗꯒꯤ ꯃꯥ ꯌꯥꯝ ꯌꯦꯠꯀꯜꯂꯦ ꯍꯥꯏꯔꯤꯕ ꯑꯩꯒꯤ ꯏꯌꯥꯝꯕ ꯑꯣꯖꯣꯏ, ꯇꯥꯃꯣ ꯅꯪꯁꯨ ꯑꯃꯨꯛꯇꯗꯤ ꯂꯥꯛꯄꯤꯌꯨꯗꯅ꯫ ꯑꯩꯈꯣꯏ ꯃꯅꯤꯄꯨꯔꯒꯤ ꯑꯣꯏꯕ ꯀꯩꯅꯣꯝꯃ ꯈꯟꯅꯁꯤ ꯍꯥꯏꯗꯅ ꯑꯣꯜ ꯄꯣꯂꯤꯇꯤꯀꯦꯜ ꯄꯥꯔꯇꯤ ꯂꯦꯚꯦꯜꯗ ꯑꯣꯔ ꯏꯟꯗꯤꯕꯤꯖꯨꯋꯦꯜ ꯂꯤꯗꯔꯁꯤꯞꯀꯤ ꯂꯦꯚꯦꯜꯗ ꯆꯤꯐ ꯃꯤꯅꯤꯁꯇꯔꯅ ꯏꯟꯚꯥꯏꯠ ꯇꯧꯕꯗ ꯆꯥ ꯑꯃ ꯊꯛꯃꯤꯟꯅꯁꯤꯁꯨ ꯂꯥꯛꯑꯣꯏꯗꯧꯔꯤꯕ ꯃꯤꯁꯤꯕꯨ ꯂꯩꯒꯗ꯭ꯔꯣ? ꯏꯚꯟ ꯅꯔꯦꯟꯗ꯭ꯔ ꯃꯣꯗꯤ, ꯔꯥꯍꯨꯜ ꯒꯥꯟꯙꯤ ꯑꯁꯨꯛꯀꯤ ꯃꯇꯤꯛ ꯌꯥꯅꯈꯤꯗꯕꯗꯣ ꯀꯩꯅꯣꯒꯤꯗ ꯄꯨꯜꯂꯤꯗꯅ, ꯑꯩꯈꯣꯏꯒꯤ ꯑꯣꯄꯔꯦꯁꯟ ꯆꯟꯗꯣꯟ, ꯀꯔꯤ, ꯁꯤꯟꯗꯨꯔ꯫ ꯑꯣꯄꯔꯦꯁꯟ ꯁꯤꯟꯗꯨꯔꯗ ꯄ꯭ꯔꯤꯊꯤꯕꯤ ꯃꯐꯝ ꯄꯨꯝꯅꯃꯛꯇ ꯅꯪꯒꯤ ꯏꯪꯒ꯭ꯔꯥꯖꯤ ꯌꯥꯝ ꯍꯩꯕ ꯀꯦꯔꯂꯥꯒꯤ ꯁꯁꯤ ꯊꯔꯨꯔꯅ ꯑꯃꯦꯔꯤꯀꯥ ꯄꯨꯍꯜꯂꯤ꯫ ꯑꯗꯒꯤ ꯃꯨꯁꯂꯤꯝ ꯌꯥꯝ ꯌꯦꯠꯄ ꯑꯣꯋꯥꯏꯁꯤ, ꯑꯗꯨꯅ ꯗꯨꯕꯥꯏꯗ, ꯑꯔꯕ ꯀꯟꯇ꯭ꯔꯤꯗ ꯆꯠꯍꯜꯂꯤ ꯄ꯭ꯔꯃꯥꯟꯕꯨ꯫ NCPꯒꯤ ꯅꯨꯄꯤꯗꯨꯅ ꯑꯃꯗ ꯊꯥꯏ, ꯑꯗꯨ ꯊꯥꯏ, ꯂꯥꯎꯅꯔꯤꯃꯤꯀꯣ ꯄꯥꯔꯂꯥꯃꯦꯟꯗꯗꯤ꯫ ꯀꯔꯤ ꯃꯣꯗꯤꯅ ꯑꯗꯨ ꯚꯣꯠ ꯆꯣꯔ ꯍꯥꯏꯕ, ꯑꯃꯅ ꯀꯔꯤ ꯀꯣꯡꯒ꯭ꯔꯦꯁꯀꯤ ꯅꯥꯕꯥꯂꯛ, ꯑꯗꯨ ꯑꯗꯥ ꯇꯧꯔꯤꯕꯅꯦꯕꯀꯣ, ꯄꯔꯤꯕꯥꯔ ꯑꯗꯨ ꯑꯗꯥ ꯌꯥꯅꯕ ꯅꯠꯇꯦꯕ, ꯑꯉꯛꯄ ꯐꯪꯕꯒꯤ ꯄꯣꯂꯤꯇꯤꯀꯦꯜꯂꯤ ꯔꯥꯏꯚꯦꯜꯔꯤꯁꯤ ꯂꯩꯔꯤꯕꯅꯦꯕ꯫ ꯕꯠ ꯏꯟꯗꯤꯌꯥꯒꯤ ꯑꯄꯨꯟꯕ ꯑꯣꯏꯕꯗꯨꯗꯗꯤ ꯁꯥꯎꯅ ꯁꯥꯎꯅꯕ ꯑꯣꯏꯔꯁꯨ ꯅꯪꯒ ꯑꯩꯒ ꯃꯣꯠ ꯈꯣꯠꯅꯕꯅ ꯈꯦꯠꯅꯕꯅꯤ꯫ ꯑꯗꯨꯗꯤ ꯐꯔꯦ ꯐꯔꯦ, ꯀꯔꯥꯏ ꯀꯔꯥꯏ ꯆꯠꯂꯣꯕ? ꯅꯪꯅ ꯑꯃꯦꯔꯤꯀꯥ ꯆꯠꯄꯤꯔꯣ, ꯑꯗꯩ ꯑꯣꯋꯥꯏꯁꯤ ꯅꯪꯅ ꯃꯨꯁꯂꯤꯝꯒꯤ ꯑꯣꯏꯕꯅꯤꯅ ꯑꯗꯨꯗ ꯆꯠꯄꯤꯔꯣ, ꯑꯗꯩ NCPꯒꯤ ꯁꯔꯗ ꯄꯋꯥꯔꯒꯤ ꯃꯆꯥꯗꯨꯅ ꯑꯗꯨꯗ ꯆꯠꯂꯣ, JDUꯒꯤ MP ꯑꯗꯨꯗꯨꯅ ꯑꯗꯨꯗ ꯆꯠꯂꯣ, ꯂꯣꯏꯅꯃꯛꯅ ꯃꯇꯦꯡ ꯄꯥꯡꯉꯦꯕ꯫ ꯑꯗꯨꯒꯨꯝꯅ ꯃꯅꯤꯄꯨꯔꯁꯦ ꯑꯩꯈꯣꯏ ꯄꯨꯝꯅꯃꯛꯀꯤ ꯗꯁꯥ ꯇꯥꯕꯅꯤꯅ, ꯆꯤꯐ ꯃꯤꯅꯤꯁꯇꯔ ꯑꯣꯏꯔꯤꯕꯗꯨꯅ, ꯔꯨꯂꯤꯡ ꯄꯥꯔꯇꯤ ꯑꯣꯏꯔꯤꯕꯗꯨꯅ, ꯄꯥꯔꯇꯤ ꯑꯣꯏꯅ ꯊꯥꯒꯦ ꯊꯥꯔꯣ, ꯏꯟꯗꯤꯕꯤꯖꯨꯋꯦꯜ ꯑꯣꯏꯅ ꯍꯥꯏꯔꯣ, ꯑꯩꯈꯣꯏ ꯀꯩꯅꯣꯝꯃꯗꯤ ꯇꯧꯁꯤꯅꯦꯅ ꯍꯥꯏꯕꯁꯤꯗ ꯂꯣꯏꯅꯃꯛꯅ ꯌꯥꯅꯦꯕ ꯁꯤ꯫ I am not a party man, but ꯁꯤꯒꯤ ꯁꯤꯆꯨꯋꯦꯁꯟꯁꯤꯗ ꯀꯣꯡꯒ꯭ꯔꯦꯁꯅ, CPIꯅ ꯅꯠꯇ꯭ꯔꯒ ꯑꯗꯨ ꯑꯗꯥꯅ, JDUꯅ ꯌꯥꯔꯛꯇ꯭ꯔꯦ ꯍꯥꯏ, ꯄ꯭ꯔꯖꯥꯒꯤ ꯀꯩꯅꯣꯁꯤ ꯐꯦꯁ ꯇꯧꯗꯣꯔꯤꯕꯅꯦꯕ꯫ ꯄ꯭ꯔꯖꯥ ꯄꯨꯝꯅꯃꯛꯅ, "ꯑꯦ, ꯇꯧꯔꯣ, ꯇꯧꯔꯣ" ꯍꯥꯏꯅ꯫ ꯇꯧꯍꯟꯅꯤꯡꯕ ꯄꯥꯔꯇꯤꯗꯨ BJPꯅ, ꯑꯩꯈꯣꯏꯅ BJP ꯌꯥꯝ ꯍꯨꯟꯕꯕꯨꯗꯤ ꯇꯥꯕ, ꯍꯥꯏꯗꯕꯗꯤ ꯌꯥꯗꯦ, ꯃꯥꯅ ꯔꯨꯂꯤꯡꯅꯤ꯫ ꯈ꯭ꯋꯥꯏ ꯃꯔꯨ ꯑꯣꯏꯕ ꯔꯣꯜꯁꯦ BJPꯅ ꯂꯧꯒꯗꯕꯅꯦꯕ꯫ ꯃꯥꯅ ꯍꯥꯏꯕꯗ ꯌꯥꯔꯣꯏꯗꯕ ꯂꯩꯕ꯭ꯔꯣ? ꯃꯥꯅ ꯍꯥꯏꯕꯗ ꯅꯔꯦꯟꯗ꯭ꯔ ꯃꯣꯗꯤꯗ ꯑꯃꯨꯛꯇ ꯑꯩꯈꯣꯏ ꯎꯅꯒꯦ꯫ ꯆꯍꯤ 2.5ꯕꯨ BJPꯒꯤ ꯁ꯭ꯇꯦꯠꯀꯤ ꯁꯥꯈꯥꯅ ꯑꯣꯔ ꯁ꯭ꯇꯦꯠꯀꯤ ꯆꯤꯐ ꯃꯤꯅꯤꯁꯇꯔꯅ, ꯑꯗꯨꯒ ꯔꯨꯂꯤꯡ ꯄꯥꯔꯇꯤꯒꯤ MLA ꯄꯨꯝꯅꯃꯛꯅ ꯀꯨꯀꯤ ꯌꯥꯎꯅ ꯄ꯭ꯔꯥꯏꯝ ꯃꯤꯅꯤꯁꯇꯔꯕꯨ ꯎꯅꯕ ꯐꯪꯗꯦ, ꯎꯅꯗꯦꯅ ꯍꯥꯏꯕꯁꯤꯕꯨ ꯒꯤꯅꯤꯁ ꯕꯨꯛ ꯑꯣꯐ ꯋꯥꯔꯜ ꯔꯦꯀꯣꯔꯠꯇ ꯌꯥꯎꯔꯣꯏꯗ꯭ꯔꯣ? ꯑꯍꯥꯟꯕ ꯌꯥꯝ ꯂꯩ꯫ ꯃꯣꯏꯒꯤ ꯀꯩꯅꯣꯁꯤꯗ ꯑꯩꯅ ꯍꯥꯏꯐꯦꯠ ꯅꯣꯠ ꯇꯧꯕꯗ ꯍꯧꯖꯤꯛꯀꯤ ꯂꯩꯔꯤꯕ ꯁꯤꯁꯤꯗ ꯀꯨꯀꯤ MLA 10ꯒꯤ ꯃꯅꯨꯡꯗ BJPꯒꯤ MLA ꯇꯔꯦꯠ, ꯑꯩ ꯇꯣꯏꯅ ꯇꯣꯏꯅ ꯍꯥꯏꯈ꯭ꯔꯕꯅꯤꯀꯣ, ꯑꯗꯨꯁꯨ ꯍꯥꯏꯒꯦ, ꯃꯤꯅꯤꯁꯇꯔ ꯑꯅꯤ ꯌꯥꯎꯅ ꯃꯅꯤꯄꯨꯔ ꯊꯨꯒꯥꯏꯒꯅꯤ ꯍꯥꯏꯅ ꯍꯥꯏꯕ, ꯀꯔꯤꯝ ꯇꯧꯗꯕ꯫ This is for the first time. ꯏꯟꯗꯤꯌꯥꯒꯤ ꯔꯨꯂꯤꯡ ꯄꯥꯔꯇꯤꯒꯤ ꯃꯟꯇ꯭ꯔꯤ ꯑꯣꯏꯔꯤꯕ, MLA ꯑꯣꯏꯔꯤꯕ ꯑꯃꯅ ꯑꯩꯈꯣꯏꯒꯤ ꯆꯤꯐ ꯃꯤꯅꯤꯁꯇꯔ ꯊꯥꯖꯗ꯭ꯔꯦ, ꯃꯔꯥꯊꯤꯒꯤ ꯆꯤꯐ ꯃꯤꯅꯤꯁꯇꯔꯁꯦ ꯑꯩꯈꯣꯏ ꯀꯩꯅꯣꯁꯤꯅ ꯊꯥꯖꯗ꯭ꯔꯦꯅ ꯃꯍꯥꯔꯥꯁꯇ꯭ꯔꯗ ꯀꯗꯥꯏꯗ ꯀꯗꯥꯏꯗ UPꯗ, ꯀꯩꯅꯣꯗꯣ ꯊꯥꯖꯗ꯭ꯔꯦ ꯑꯩꯈꯣꯏ ꯑꯗꯨꯅ ꯍꯥꯏꯕꯁꯤ ꯀꯔꯝꯕ ꯃꯐꯝꯗ ꯌꯥꯎꯏ? ꯑꯃꯠꯇ ꯊꯣꯛꯇꯕꯅꯤ꯫ This is the first time. ꯑꯗꯒꯤ ꯍꯥꯏꯔꯤꯕ ꯑꯣꯐꯤꯁꯤꯌꯦꯜ ꯑꯣꯏꯅ ꯏꯂꯦꯛꯇꯦꯠ MLA ꯑꯃꯁꯨꯡ ꯃꯤꯅꯤꯁꯇꯔ ꯑꯅꯤ ꯌꯥꯎꯅ ꯃꯅꯤꯄꯨꯔ ꯊꯨꯒꯥꯏꯒꯅꯤ ꯍꯥꯏꯕꯁꯦ ꯃꯁꯤ ꯑꯍꯥꯟꯕ ꯑꯣꯏꯕ꯫ Then community ꯑꯃꯒ ꯀꯝꯃꯨꯅꯤꯇꯤ ꯑꯃꯒ ꯎꯅꯕ ꯌꯥꯗꯕ, ꯈꯥꯏꯗꯣꯛꯑꯒ ꯃꯩꯇꯩꯅꯤ ꯍꯥꯏꯕꯁꯤꯡ ꯑꯗꯨꯅ ꯆꯨꯔꯆꯥꯟꯄꯨꯔ, ꯀꯥꯡꯄꯣꯛꯄꯤ, ꯃꯣꯔꯦ, ꯇꯦꯡꯅꯧꯄꯜ ꯂꯩꯔꯝꯃꯤꯕꯁꯦ ꯃꯩꯇꯩ ꯇꯥꯕꯗ ꯄꯨꯊꯣꯔꯛꯄ꯫ ꯀꯨꯀꯤꯅꯤ ꯍꯥꯏꯕꯁꯤꯡꯗꯨꯅ ꯏꯝꯐꯥꯜ ꯚꯦꯂꯤꯗ ꯂꯩꯔꯝꯃꯤꯕꯁꯤꯡꯗꯣ ꯆꯨꯔꯆꯥꯟꯄꯨꯔꯗ, ꯀꯥꯡꯄꯣꯛꯄꯤꯗ, ꯑꯗꯨꯒ ꯃꯣꯔꯦꯗ ꯄꯨꯊꯣꯛꯈꯤꯕ, ꯑꯣꯔ ꯑꯇꯣꯞꯄ ꯃꯐꯝꯗ꯫ ꯒ꯭ꯔꯨꯞ ꯑꯅꯤ ꯎꯅꯕ ꯌꯥꯍꯟꯗꯕꯁꯦ, ꯏꯟꯗꯤꯌꯥꯒꯤ ꯍꯤꯟꯗꯨꯒ ꯃꯨꯁꯂꯤꯝꯒ ꯇꯧꯅꯕꯗ, ꯑꯗꯨ ꯀꯥꯡꯂꯨꯞ ꯑꯃꯒ ꯀꯥꯡꯂꯨꯞ ꯑꯃꯒ ꯇꯧꯅꯕꯗ ꯁꯤꯒꯨꯝꯕꯁꯦ ꯑꯝꯇ ꯌꯥꯎꯈꯤꯗ꯭ꯔꯤ꯫ ꯁꯤꯁꯨ for the first time. Then ꯑꯩꯈꯣꯏ ꯁꯤꯇꯤꯖꯦꯟꯁꯤꯡꯒꯤ ꯏꯟꯗꯤꯌꯥꯒꯤ ꯀꯟꯁꯇꯤꯇ꯭ꯌꯨꯁꯟꯒꯤ ꯃꯈꯥꯗ ꯄꯨꯝꯅꯃꯛ ꯕꯥꯏꯟ ꯇꯧꯔꯤꯕ ꯑꯁꯤꯗ Article 19(1)(d) ꯑꯁꯤꯗ ꯐ꯭ꯔꯤ ꯃꯨꯚꯃꯦꯟꯁꯦ, ꯏꯟꯗꯤꯌꯥꯒꯤ ꯁꯤꯇꯤꯖꯦꯟ ꯑꯃꯅ ꯏꯟꯗꯤꯌꯥꯒꯤ ꯃꯅꯨꯡꯗ ꯆꯠꯅꯤꯡꯕ ꯃꯐꯝ ꯑꯃ ꯆꯠꯄꯗ ꯑꯊꯤꯡꯕ ꯂꯩꯇꯦ, ꯁꯕꯖꯦꯛ ꯇꯨ ꯔꯤꯖꯅꯦꯕꯜ ꯔꯦꯁꯇ꯭ꯔꯤꯛꯁꯟ꯫ ꯑꯩ ꯌꯥꯝ ꯇꯣꯏꯅ ꯔꯤꯖꯅꯦꯕꯜꯁꯤꯗꯤ ꯀꯔꯐ꯭ꯌꯨ ꯇꯧꯔꯦ, ꯅꯪ ꯁꯤ ꯆꯠꯄ ꯌꯥꯔꯣꯏ, ꯂꯦꯟꯁ꯭ꯂꯥꯏꯠ ꯇꯧꯔꯦ, ꯆꯤꯡ ꯅꯤꯡꯈꯥꯏꯔꯦ, ꯑꯁꯤꯒꯤ ꯂꯝꯕꯤꯁꯤꯗ ꯃꯤ ꯀꯅꯥꯝ ꯆꯠꯄ ꯌꯥꯔꯣꯏ꯫ ꯑꯗꯨꯗꯒꯤ ꯁꯤꯒꯨꯝꯕ ꯂꯝꯕꯤꯁꯤꯗ ꯁꯥꯃꯨ ꯒꯟꯗꯥ ꯂꯩꯔꯦ, ꯑꯁꯥꯝꯗꯒ ꯇꯧꯔꯤꯕꯗꯣ, ꯑꯁꯤꯗ ꯁꯥꯍꯤꯡ ꯆꯥꯕ ꯃꯤ, ꯖꯤꯕ ꯈꯔ ꯂꯩꯔꯦ, ꯑꯗꯨꯅ ꯃꯁꯤ ꯃꯇꯝ ꯈꯔ ꯆꯠꯄ ꯌꯥꯔꯣꯏ ꯍꯥꯏꯕꯒꯨꯝꯕ ꯅꯠꯇꯕꯗ, ꯔꯤꯖꯅꯦꯕꯜ ꯔꯦꯁꯇ꯭ꯔꯤꯛꯁꯟ ꯅꯠꯇꯕꯗ ꯊꯤꯡꯕ ꯌꯥꯗꯦꯕ, ꯊꯤꯡꯁꯨ ꯊꯤꯡꯗꯦꯕ꯫ ꯑꯁꯦ ꯃꯩꯇꯩ ꯍꯥꯏꯕꯁꯤ ꯆꯠꯍꯟꯗ꯭ꯔꯦ꯫ Then ꯀꯨꯀꯤꯁꯨ ꯚꯦꯂꯤꯔꯣꯝꯗ ꯂꯥꯛꯀꯗꯕꯗꯣ, ꯃꯤ ꯚꯦꯂꯤꯒꯤꯗꯤ ꯊꯤꯡꯕꯕꯨꯗꯤ ꯅꯠꯇꯦ, ꯑꯗꯨꯁꯨ ꯉꯝꯗ꯭ꯔꯦ꯫ ꯃꯁꯤꯁꯨ ꯐꯣꯔ the first ꯇꯥꯏꯝꯅꯤ꯫ ꯑꯗꯨꯗꯒꯤ ꯑꯃꯨꯛ ꯃꯌꯨꯝ ꯂꯩꯇꯕ, ꯃꯔꯝꯗꯝꯗ, ꯃꯌꯨꯝ ꯂꯝꯗꯝꯗ ꯔꯤꯐ꯭ꯌꯨꯖꯤ ꯑꯣꯏꯕ, ꯃꯤꯇꯣꯞꯀꯤ ꯃꯑꯣꯡꯗ ꯂꯩꯕ ꯑꯁꯤꯁꯨ ꯏꯟꯗꯤꯌꯥꯒꯤ ꯃꯅꯨꯡꯗ, ꯄ꯭ꯔꯤꯊꯤꯕꯤꯗꯕꯨ ꯑꯣꯏꯔꯝꯕ ꯌꯥꯏꯅꯦ, ꯃꯌꯨꯝ ꯂꯝꯗꯝꯗ, ꯑꯩꯒꯤ ꯏꯃꯨꯡꯗ, ꯑꯩꯒꯤ ꯌꯨꯝꯖꯥꯎꯁꯤꯒꯤ ꯃꯅꯨꯡꯗ ꯑꯩ ꯑꯁꯦ ꯆꯠꯅꯤꯡꯕ ꯃꯐꯝꯗ ꯆꯠꯄ, ꯑꯩꯒꯤ ꯆꯥꯛꯁꯪ ꯇꯥꯟꯅ ꯆꯠꯄꯗ ꯑꯩ ꯆꯠꯄ ꯌꯥꯍꯟꯗꯕ ꯍꯥꯏꯕꯁꯦ, ꯔꯤꯐ꯭ꯌꯨꯖꯤꯒꯤ ꯁ꯭ꯇꯦꯇꯁ ꯊꯝꯕ ꯍꯥꯏꯕꯁꯦ, ꯁꯤꯁꯨ ꯐꯣꯔ ꯗ ꯐꯥꯔꯁ ꯇꯥꯏꯝ꯫ ꯑꯗꯨꯒ CM ꯑꯃꯁꯨꯡ ꯃꯥꯒꯤ ꯑꯩꯈꯣꯏꯅ ꯉꯁꯥꯏꯁꯨ ꯍꯥꯏꯈ꯭ꯔꯦ, ꯑꯣꯜ MLAꯁꯤꯡ, MLA 60 ꯑꯁꯤꯅ ꯚꯥꯔꯠꯀꯤ ꯃꯀꯣꯛ ꯃꯄꯤ ꯃꯄꯥ ꯑꯣꯏꯔꯤꯕ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯖꯤ ꯑꯁꯤ ꯎꯅꯕ ꯐꯪꯗꯕꯁꯦ, ꯃꯁꯤ ꯒꯤꯅꯤꯁ ꯕꯨꯛ ꯑꯣꯐ ꯋꯥꯔꯜ ꯔꯦꯀꯣꯔꯠꯇ ꯌꯥꯎꯒꯗꯕ ꯑꯉꯛꯄ ꯑꯃꯅꯤ꯫ Then ꯑꯥꯔꯃꯤꯅ, ꯑꯁꯥꯝ ꯔꯥꯏꯐꯜꯅ ꯄꯨꯂꯤꯁꯇ ꯊꯤꯡꯉꯒ ꯄꯨꯂꯤꯁꯇ ꯃꯨꯛꯅꯕꯁꯦ ꯍꯧꯒꯠꯂꯛꯄꯒꯤ ꯑꯗꯨꯋꯥꯏꯗ ꯁꯨꯒꯅꯨ ꯄꯨꯂꯤꯁ ꯁ꯭ꯇꯦꯁꯟꯗ ꯑꯁꯥꯝ ꯔꯥꯏꯐꯜꯒꯤꯔꯥ ꯀꯔꯝꯕꯩꯅꯣ, ꯑꯁꯥꯝ ꯔꯥꯏꯐꯜꯒꯤꯅꯤ, ꯀꯦꯁꯄꯔ ꯑꯃ ꯐꯣꯇꯣ ꯇꯧꯔꯒ ꯃꯌꯥꯝ ꯀꯩꯅꯣꯗ ꯎꯈꯤꯕꯗꯣ, ꯀꯦꯁꯄꯔ ꯑꯃ ꯒꯦꯠ ꯃꯌꯥꯏꯗ ꯊꯝꯖꯤꯟꯕ, ꯁꯨꯒꯅꯨ ꯄꯨꯂꯤꯁꯀꯤ ꯃꯤꯁꯤꯡ ꯊꯣꯔꯛꯄ ꯌꯥꯍꯟꯗꯅꯅꯕ, ꯑꯁꯤꯒꯨꯝꯕꯁꯤꯁꯨ ꯐꯣꯔ ꯗ ꯐꯥꯔꯁ ꯇꯥꯏꯝ ꯑꯣꯏꯕ꯫ ꯑꯗꯨꯅ ꯐꯥꯔꯁ ꯇꯥꯏꯃꯔꯁꯤ ꯌꯥꯝꯈ꯭ꯔꯦ꯫ ꯑꯗꯨꯗꯒꯤꯗꯤ ꯑꯩꯈꯣꯏꯒꯤ ꯁꯦꯟꯇ꯭ꯔꯦꯜ ꯐꯣꯔꯁꯦꯁꯁꯤꯡꯁꯤꯅ ꯀꯔꯤꯒꯨꯝꯕ ꯑꯃ ꯇꯧꯕ ꯀꯥꯟꯗ, ꯀꯨꯀꯤꯗ ꯑꯗꯨ ꯇꯧꯗ꯭ꯔꯦ, ꯃꯩꯇꯩꯗ ꯑꯗꯨ ꯇꯧꯗ꯭ꯔꯦ ꯍꯥꯏꯕꯗ, ꯑꯩꯈꯣꯏꯗꯤ ꯅ꯭ꯌꯨꯇ꯭ꯔꯦꯜꯅꯤ, we are neutral body ꯍꯥꯏꯕꯁꯤꯁꯨ ꯂꯥꯟꯕ꯭ꯔꯥ? ꯂꯥꯟꯐꯝ ꯊꯣꯛꯇ꯭ꯔꯥ? ꯃꯣꯏꯗꯤ in aid of the civil administration, ꯃꯇꯦꯡ ꯄꯥꯡꯉꯨ, ꯁꯤꯚꯤꯜ ꯑꯦꯗꯃꯤꯅꯤꯁꯇ꯭ꯔꯦꯁꯟꯅꯤ, ꯄꯨꯂꯤꯁꯇ, ꯄꯨꯂꯤꯁꯀꯤ ꯑꯁꯣꯟꯕ ꯑꯁꯣꯏꯕ ꯂꯩꯕꯗꯨ ꯅꯣꯏꯅ ꯀꯣꯛꯍꯜꯂꯨ, ꯅꯣꯏꯅ ꯃꯇꯦꯡ ꯄꯥꯡꯉꯨ ꯍꯥꯏꯕꯁꯤꯁꯨ ꯁ꯭ꯇꯦꯠ ꯒꯚꯔꯟꯃꯦꯟꯠꯅ ꯁꯤꯖꯤꯟꯅꯒꯗꯕ꯫ ꯏꯚꯟ ꯗꯣ ꯃꯣꯏ ꯑꯁꯤ ꯁꯦꯟꯇ꯭ꯔꯦꯜꯒꯤ ꯀꯩꯅꯣ ꯑꯣꯏꯅ ꯇꯧꯖꯔꯒꯁꯨ, ꯃꯐꯝꯁꯤꯗ ꯁꯤꯖꯤꯟꯅ, ꯑꯩꯒꯤꯗ ꯑꯦꯁꯀꯣꯔꯠ ꯈꯔ ꯄꯤꯔꯛꯄꯗꯣ ꯑꯩꯅ ꯁꯤꯖꯤꯟꯅꯐꯝ ꯊꯣꯛꯇ꯭ꯔꯣ? ꯂꯅꯥꯏ ꯎꯠꯁꯣꯞꯇ ꯀꯣꯟ ꯐꯦꯡꯉꯨ ꯍꯥꯏꯕꯗꯤ ꯌꯥꯗ꯭ꯔꯦ꯫ ꯑꯩꯅ ꯆꯠꯊꯣꯛ ꯆꯠꯁꯤꯟ ꯇꯧꯕꯗ ꯑꯩꯅ ꯁꯤꯖꯤꯟꯅꯒꯗꯕꯅꯦꯕ꯫ ꯁꯤꯁꯨ ꯑꯣꯔꯗꯔ ꯐꯪꯗꯦ ꯀꯥꯏꯅ ꯍꯥꯏꯕ꯫ ꯁꯤꯁꯨ ꯐꯣꯔ ꯗ ꯐꯥꯔꯁ ꯇꯥꯏꯝ꯫ ꯑꯗꯨꯅ ꯐꯥꯔꯁ ꯇꯥꯏꯝꯁꯤ ꯌꯥꯝ ꯌꯥꯝꯈ꯭ꯔꯦꯗ꯫ ꯑꯩ ꯑꯃꯨꯛꯇꯪ ꯄꯨꯔꯥ ꯏꯊꯣꯛꯑꯒ 30ꯃꯨꯛ ꯂꯩꯕ꯭ꯔꯥ ꯍꯥꯏꯅ ꯈꯜꯂꯤ꯫ ꯑꯗꯨꯅ ꯑꯗꯒꯤ ꯌꯨꯅꯤꯐꯥꯏꯠ ꯀꯃꯥꯟ, ꯁ꯭ꯇꯦꯠꯀꯤ ꯆꯤꯐ ꯃꯤꯅꯤꯁꯇꯔ, ꯁ꯭ꯇꯦꯠꯀꯤ ꯂꯤꯁ 1, ꯂꯤꯁ 2, ꯂꯤꯁ 3 ꯍꯥꯏꯅ ꯂꯩꯕꯁꯤꯗ ꯁꯚꯦꯟ ꯁꯦꯗꯨꯜꯒꯤ ꯂꯤꯁ 2ꯁꯤ ꯁ꯭ꯇꯦꯠꯀꯤ ꯀꯩꯅꯣꯅꯦꯕ, ꯁꯣꯚꯔꯦꯟ ꯄꯥꯋꯔꯅꯦꯕ, as rightly pointed out by the Honourable Supreme Court. ꯑꯩꯅ ꯁꯣꯚꯔꯦꯟ ꯍꯥꯏꯕꯁꯤꯗ ꯏꯟꯗꯤꯌꯥ ꯈꯛꯇꯒꯤ ꯑꯣꯏꯕ ꯅꯤꯡꯉꯦꯕ꯫ ꯑꯗꯨꯅ ꯁꯦꯌꯔ ꯁꯣꯚꯔꯦꯟꯇꯤ ꯍꯥꯏꯅ ꯃꯨꯏꯕꯥ ꯈꯣꯏ ꯋꯥꯔꯤ ꯁꯥꯟꯅꯕꯗ ꯁꯦꯌꯔ ꯁꯣꯚꯔꯦꯟꯇꯤ ꯍꯥꯏꯅ ꯐꯣꯡꯅ ꯌꯥꯗꯅ ꯁꯥꯟꯅꯔꯤꯕꯁꯦ, ꯁ꯭ꯇꯦꯠꯀꯤ ꯁꯣꯚꯔꯦꯟꯇꯤ ꯂꯩꯖꯩꯑꯕ꯫ ꯇꯧꯕꯇꯕꯨ ꯂꯤꯁ 2ꯗꯨꯒꯤ ꯁ꯭ꯇꯦꯠꯀꯤ ꯖꯨꯔꯤꯁꯗꯤꯛꯁꯟꯒꯤ ꯃꯅꯨꯡꯗꯅꯤꯀꯣ꯫ ꯑꯗꯨꯒꯤ ꯂꯩꯖꯔꯤꯕ ꯆꯤꯐ ꯃꯤꯅꯤꯁꯇꯔꯅ, ꯑꯗꯨꯒ ꯃꯥꯒꯤ ꯍꯣꯝ ꯃꯤꯅꯤꯁꯇ꯭ꯔꯤꯅ, ꯍꯥꯏꯗꯤ ꯆꯤꯐ ꯃꯤꯅꯤꯁꯇꯔꯅ ꯃꯀꯣꯛꯅꯤ꯫ ꯑꯁꯤꯒꯤ ꯂꯩꯖꯔꯤꯕ ꯌꯨꯅꯤꯐꯥꯏ ꯀꯃꯥꯟꯁꯤꯕꯨ ꯑꯇꯣꯞꯄ ꯃꯤ ꯑꯃꯗ ꯄꯤꯊꯣꯛꯄ, ꯃꯁꯤꯗꯁꯨ ꯀꯔꯤꯝ ꯇꯧꯗꯕ, ꯑꯁꯤꯒꯤ ꯄꯣꯠ ꯑꯃ ꯑꯣꯏꯌꯦꯕ꯫ ꯑꯗꯨꯅ ꯂꯥꯛꯏꯕ ꯄꯣꯏꯟꯁꯤꯗ ꯍꯟꯗꯛꯇꯤ ꯑꯣꯅꯔꯦꯕꯜ CM ꯍꯥꯟꯅꯒꯤꯒ MP ꯕꯤꯃꯣꯜꯒ ꯂꯥꯎꯅꯕ ꯈꯣꯠꯅꯕ ꯉꯔꯥꯡ ꯅꯍꯥꯟ TV ꯑꯇꯩꯗꯁꯨ ꯁꯦꯝ ꯇꯣꯄꯤꯛꯁꯤꯗ ꯑꯌꯥꯝꯕ ꯇꯧꯅꯈ꯭ꯔꯦ꯫ ꯑꯗꯨꯒꯤ ꯉꯥꯡꯅꯕꯗꯣ ꯀꯅꯥꯒꯨꯝꯕꯅꯗꯤ ꯇꯥꯅꯤꯡꯗꯦ, ꯑꯗꯨ ꯇꯧꯗꯦ꯫ ꯑꯩꯗꯤ ꯃꯗꯨ ꯇꯥꯕꯨ ꯇꯥꯅꯤꯡꯉꯤꯅꯦ꯫ ꯆꯤꯐ ꯃꯤꯅꯤꯁꯇꯔꯅ BJP ꯅꯠꯇꯅ ꯃꯅꯤꯄꯨꯔ ꯀꯟꯕ ꯉꯝꯃꯣꯏ꯫ ꯑꯗꯨꯗꯒꯤ MPꯅ ꯚꯣꯠꯇ ꯀꯥꯞꯁꯤꯟꯅꯔꯒ IDPꯁꯤꯡꯁꯦ ꯑꯩꯅ ꯍꯦꯛ ꯀꯥꯕꯗ ꯍꯟꯖꯤꯜꯍꯟꯒꯅꯤ ꯍꯥꯏ ꯀꯥ ꯍꯥꯏꯕꯁꯤꯗ ꯑꯄꯪꯕ, ꯑꯁꯤꯡꯕ, ꯑꯁꯣꯛꯄ ꯄꯨꯝꯅꯃꯛꯁꯤꯅ ꯈꯪꯒꯗꯕ꯫ ꯕꯤꯃꯣꯜꯗꯨ ꯀꯥꯔꯦ, ꯕꯤꯃꯣꯜꯒꯤ ꯃꯁꯛ ꯅꯠꯇꯦꯀꯣ꯫ ꯀꯥꯔꯕꯅ ꯃꯥ ꯀꯔꯤꯗ ꯂꯩ? ꯄꯥꯋꯔ ꯄꯥꯏꯔꯕ꯭ꯔꯥ? ꯄꯥꯏꯗꯦ, ꯑꯣꯄꯣꯖꯤꯁꯟꯅꯤ꯫ ꯃꯥ ꯍꯥꯏꯗꯤ ꯀꯔꯤ ꯍꯥꯏꯈꯤꯕ? ꯑꯩꯅ MP ꯀꯥꯔꯕꯗꯤ IDPꯁꯤꯡꯁꯦ ꯃꯌꯨꯝꯗ ꯍꯟꯖꯤꯜꯍꯟꯅꯕ ꯑꯩ ꯇꯣꯞ ꯄ꯭ꯔꯥꯏꯌꯣꯔꯤꯇꯤꯗ ꯍꯣꯠꯅꯒꯅꯤ, ꯍꯣꯠꯅꯒꯅꯤ ꯍꯥꯏꯕꯅꯤꯗꯅ꯫ ꯑꯇꯩ ꯀꯩꯅꯣ ꯈꯔꯅꯁꯨ ꯍꯥꯏ, ꯃꯥꯅ ꯑꯩꯅ ꯁꯣꯏꯗꯅ ꯍꯟꯖꯤꯜꯍꯜꯂꯅꯤ꯫ ꯍꯧꯖꯤꯛ ꯃꯥꯅ ꯀꯃꯥꯏꯅ ꯍꯟꯖꯤꯜꯍꯟꯗꯣꯔꯤꯕ MPꯅ? BJPꯒꯤ MPꯁꯨ ꯑꯣꯏꯔꯣꯅꯦ, MPꯅ ꯍꯟꯖꯤꯜꯍꯟꯕ ꯌꯥꯒꯗ꯭ꯔꯣ? ꯒꯣꯔꯃꯦꯟꯒꯤ ꯇꯧꯒꯗꯕ ꯊꯕꯛꯅꯤ꯫ ꯍꯟꯖꯤꯜꯍꯟꯅꯅꯕ ꯑꯩ ꯍꯣꯠꯅꯒꯅꯤ ꯍꯥꯏꯕ ꯑꯣꯏꯔꯦꯅꯦ꯫ ꯑꯗꯨꯁꯨ ꯅꯪ ꯀꯥꯈ꯭ꯔꯦ, ꯑꯗꯨꯒ ꯀꯔꯤ ꯍꯟꯖꯤꯜꯍꯟꯗ꯭ꯔꯗꯤ ꯀꯩꯗꯧꯔꯦ? ꯁꯤ ꯀꯟꯅꯗꯤ ꯍꯥꯏꯔꯔꯣꯏ꯫ ꯁꯤꯕꯨ ꯑꯣꯄꯣꯖꯤꯁꯟꯒꯤ MPꯗꯨꯅ ꯅꯪꯅ ꯀꯟꯅ ꯂꯥꯎꯗꯦ ꯈꯣꯡꯗꯦ ꯍꯥꯏꯕꯗꯤ ꯌꯥꯏꯀꯣ꯫ ꯁꯔꯀꯥꯔ ꯄꯥꯏꯔꯤꯕ ꯑꯗꯨꯅ ꯇꯧꯗꯗꯅ ꯑꯣꯄꯣꯖꯤꯁꯟ ꯅꯪꯅ ꯆꯩꯔꯛꯇꯦ, ꯅꯪꯅ ꯍꯨꯜꯂꯛꯇꯦ꯫ ꯑꯁ, ꯃꯁꯤꯁꯨ ꯑꯍꯥꯟꯕ ꯐꯣꯔ ꯗ ꯐꯥꯔꯁ ꯇꯥꯏꯝꯅꯤꯅꯦ꯫ ꯁꯤꯒꯨꯝꯕ ꯃꯌꯥꯝ ꯑꯃ ꯇꯧꯔꯦ꯫ ꯑꯗꯒꯤꯗꯤ ꯀꯩꯅꯣ ꯆꯠꯄꯗ ꯑꯉꯥꯡ ꯃꯆꯥꯗꯧꯅꯀꯣ, ꯑꯗꯨꯋꯥꯏꯗꯤ ꯈꯤꯇꯪ ꯐꯖꯗꯦ, ꯄꯣꯂꯤꯇꯤꯁꯤꯌꯥꯟ ꯃꯥꯟꯗꯦ꯫ ꯑꯗꯨꯒ ꯑꯩꯗꯤ ꯆꯠꯄ ꯉꯝꯃꯦ, ꯅꯪꯗꯤ ꯆꯠꯄ ꯉꯝꯗꯦ, ꯅꯪꯗꯤ ꯅꯔꯤ ꯂꯩꯇꯦ ꯒꯥꯏꯅ ꯍꯥꯏꯕꯀꯣ꯫ ꯑꯗꯒꯤ ꯑꯩꯗꯤ ꯏꯔꯤꯜ ꯂꯩ, ꯑꯩꯗꯤ ꯆꯠꯂꯦꯅ ꯑꯃꯗꯨꯅ ꯑꯃꯨꯛ ꯈꯨꯝꯃꯦ ꯉꯁꯤ꯫ ꯀꯗꯥꯏ ꯅꯪ ꯆꯠꯄ꯭ꯔꯣ? ꯑꯁꯣꯝꯗ ꯆꯠꯄꯗ ꯑꯃꯤꯠ ꯁꯥꯍꯅ ꯀꯩꯅꯣꯝ ꯍꯥꯏꯔꯛꯑꯦꯗꯅ ꯅꯪ ꯂꯦꯞꯄꯤꯗꯨꯗꯤ ꯍꯥꯏꯗꯣ ꯑꯅꯤꯃꯛꯁꯦ꯫ ꯑꯗꯨꯗꯤ ꯃꯥ ꯍꯥꯏꯁꯤꯁꯨ ꯑꯃꯨꯛ ꯆꯨꯝꯕ ꯑꯃꯅ, ꯁꯔꯀꯥꯔꯒꯤ ꯆꯤꯐ ꯃꯤꯅꯤꯁꯇꯔ ꯑꯃꯁꯨꯡ ꯀꯦꯕꯤꯅꯦꯠꯅ ꯃꯇꯝ ꯑꯗꯨꯗ ꯆꯍꯤ 2ꯔꯣꯝꯒꯤ ꯃꯅꯨꯡꯗ ꯆꯨꯔꯆꯥꯟꯄꯨꯔ ꯆꯠꯄ ꯉꯝꯕ꯭ꯔꯥ, ꯃꯣꯔꯦ ꯆꯠꯄ ꯉꯝꯕ꯭ꯔꯥ, ꯀꯥꯡꯄꯣꯛꯄꯤ ꯆꯠꯄ ꯉꯝꯕ꯭ꯔꯥ, ꯖꯤꯔꯤ ꯆꯠꯄ ꯉꯝꯕ꯭ꯔꯥ? ꯖꯤꯔꯤ ꯆꯠꯀꯅꯤ ꯇꯧꯔꯝꯃꯤ꯫ ꯉꯝꯗꯦ꯫ ꯑꯗꯨꯒꯨꯝꯕ ꯑꯁꯣꯏꯕ ꯃꯌꯥꯝ ꯑꯃ ꯂꯩ꯫ ꯑꯗꯨꯅ ꯂꯥꯛꯅꯤꯡꯉꯤꯕ ꯄꯣꯏꯟꯗꯤ, ꯑꯩꯈꯣꯏꯅ ꯍꯥꯟꯅꯗꯒꯤ ꯍꯥꯏꯔꯦ, ꯃꯌꯥꯝ ꯄꯨꯜꯂꯒ ꯊꯦꯡꯅꯕꯗ ꯃꯌꯥꯝ ꯄꯨꯟꯕ ꯄꯨꯟꯕ ꯁꯤꯚꯤꯜ ꯁꯣꯁꯥꯏꯇꯤꯁꯨ ꯍꯣꯠꯅꯩꯀꯣ꯫ ꯑꯗꯨꯝ ꯍꯥꯏ ꯍꯥꯏꯅ ꯁꯤꯚꯤꯜ ꯁꯣꯁꯥꯏꯇꯤꯒꯤꯗꯤ ꯍꯧꯈꯤꯕ ꯊꯥ 2-3ꯒꯤ ꯃꯃꯥꯡꯗ ꯗꯦꯜꯂꯤꯗ ꯀꯣꯀꯣꯃꯤ, ꯑꯃꯨꯀꯣ, ꯑꯗꯒꯤ ꯐꯣꯛ ꯃꯣꯏ ꯄꯨꯟꯅ ꯆꯠꯃꯤꯟꯅꯕꯒꯤ ꯋꯥꯐꯥꯎ ꯂꯩꯈ꯭ꯔꯦꯀꯣ꯫ ꯃꯥꯏꯗꯤ ꯑꯩꯈꯣꯏ ꯊꯔꯥꯏ ꯆꯩꯁꯨꯅ ꯈꯔ ꯁꯦꯅꯤꯌꯔ ꯀꯥꯡꯕꯨꯅꯒ ꯍꯥꯏꯕ ꯈꯣꯠꯄꯗ ꯑꯩꯈꯣꯏꯅ ꯍꯥꯏꯕꯗꯨꯃꯛ ꯅꯠꯇ꯭ꯔꯁꯨ ꯊꯕꯛ ꯑꯣꯏꯅ ꯄꯥꯡꯈ꯭ꯔꯦ꯫ Then ꯒꯚꯔꯟꯃꯦꯟꯒꯤꯁꯤꯗ ꯍꯧꯖꯤꯛꯇꯤ ꯗꯤꯕꯦꯇꯤꯡ ꯋꯥꯔꯜꯅꯦ, ꯑꯩꯅ ꯏꯇꯠ ꯇꯠꯇꯅ ꯍꯥꯏꯔꯦ, ꯗꯤꯕꯦꯠ ꯍꯩꯇ꯭ꯔꯗꯤ ꯁꯥꯁꯣꯟ ꯇꯧꯕ ꯌꯥꯔꯣꯏ꯫ ꯁꯥꯁꯣꯟ ꯇꯧꯕ ꯍꯥꯏꯕꯁꯤ ꯗꯤꯕꯦꯠꯅ ꯇꯧꯒꯗꯕꯅꯤ꯫ ꯇ꯭ꯔꯦꯖꯔꯤ ꯕꯦꯟꯆ, ꯑꯣꯄꯣꯖꯤꯁꯟ ꯕꯦꯟꯆ꯫ ꯇ꯭ꯔꯦꯖꯔꯤꯅ ꯑꯩꯈꯣꯏ ꯁꯔꯀꯥꯔꯒꯤ ꯁꯤꯅꯤ ꯍꯥꯏꯅꯦ, "ꯅꯣꯏ ꯁꯔꯀꯥꯔꯗ ꯃꯗꯨ ꯂꯥꯜꯂꯤ, ꯃꯗꯨ ꯍꯦꯟꯖꯤꯟꯕꯅꯤ, ꯂꯧꯊꯣꯛꯎ, ꯂꯧꯊꯣꯛꯀꯅꯨ"꯫ ꯏꯚꯟ ꯋꯥꯌꯦꯜ ꯁꯥꯁꯣꯟ ꯇꯧꯕꯗ ꯃꯤꯍꯥꯠ ꯃꯤꯄꯨꯟꯒꯤ ꯀꯦꯁ ꯆꯠꯊꯕꯗꯁꯨ ꯑꯩꯈꯣꯏ ꯃꯤꯍꯥꯠꯄ ꯃꯤꯇꯨꯟ ꯄ꯭ꯔꯣꯁꯤꯀ꯭ꯌꯨꯁꯟ, ꯗꯤꯐꯦꯟꯁ꯫ ꯀꯩꯊꯦꯜꯗ ꯄꯣꯠ ꯂꯩꯕꯁꯨ ꯏꯃꯥꯅ ꯉꯥꯁꯦ ꯀꯌꯥ ꯄꯤ? 180 ꯄꯤ꯫ "ꯑꯦ, ꯌꯥꯝꯃꯜꯂꯤ, ꯅꯪ ꯇꯥꯎꯔꯅꯦ ꯏꯕꯨꯡꯉꯣ, ꯑꯩꯁꯦ ꯑꯍꯤꯡꯕꯅꯦ, ꯍꯤꯡꯗꯕꯅꯤ", ꯃꯔꯩ ꯌꯦꯠꯅꯔꯒ꯫ ꯑꯗꯨꯗꯤ ꯏꯃꯥ ꯅꯪ 180ꯗꯨꯁꯨ ꯌꯥꯝꯃꯜꯂꯦ, ꯑꯁꯤꯕ ꯍꯥꯏꯕꯁꯤ ꯑꯣꯏꯔꯝꯃꯦ, ꯑꯗꯨ 115 ꯄꯤ, ꯈꯔꯗꯤ ꯍꯥꯞꯀꯠꯂꯣ ꯍꯥꯏꯗ ꯇꯧꯔꯤꯑꯕ꯫ ꯑꯗꯨꯅ ꯁꯤꯒꯨꯝꯕ ꯗꯤꯕꯦꯠꯅ ꯋꯥꯌꯦꯜ ꯁꯥꯁꯣꯟ ꯇꯧꯒꯗꯕꯅꯤ, ꯗꯤꯁꯀꯁꯟꯅ ꯋꯥꯌꯦꯜ ꯁꯥꯁꯣꯟ ꯇꯧꯒꯗꯕꯅꯤ, ꯇꯣꯛꯅ, ꯑꯗꯨꯒ ꯗꯥꯏꯂꯣꯛꯅ꯫ ꯃꯁꯤ ꯌꯥꯎꯗ꯭ꯔꯗꯤ ꯁꯥꯁꯣꯟ ꯍꯤꯡꯕ ꯌꯥꯗꯦꯕ꯫ ꯑꯩꯈꯣꯏ ꯃꯤꯑꯣꯏꯕ ꯑꯃ ꯑꯣꯏꯅ ꯏꯁꯤꯡ ꯌꯥꯎꯗ꯭ꯔꯗꯤ ꯍꯤꯡꯕ ꯌꯥꯗꯕꯒꯨꯝꯅ, ꯗꯤꯕꯦꯠ ꯌꯥꯎꯗ꯭ꯔꯕꯗꯤ ꯁꯥꯁꯣꯟ ꯇꯧꯕ ꯌꯥꯔꯣꯏ, ꯋꯥꯌꯦꯜ ꯕꯤꯆꯥꯔ ꯇꯧꯕ ꯌꯥꯔꯣꯏ꯫ ꯃꯤꯑꯣꯏꯕ ꯈꯨꯟꯅꯥꯏ ꯑꯁꯤ ꯆꯠꯊꯕꯗ, ꯖꯪꯒꯜꯗ ꯂꯩꯕ ꯁꯥ ꯉꯥꯒꯤꯗꯤ ꯈꯪꯗ꯭ꯔꯦꯀꯣ, ꯆꯥꯎꯈꯠꯂꯕ ꯗꯦꯃꯣꯀ꯭ꯔꯦꯇꯤꯛ ꯅꯣꯔꯝ ꯆꯠꯂꯕ ꯈꯨꯟꯅꯥꯏ ꯑꯃꯅ ꯗꯤꯕꯦꯠ ꯌꯥꯎꯗꯅ ꯇꯧꯕ ꯌꯥꯔꯣꯏꯕ꯫ ꯑꯗꯨꯅ ꯂꯣꯏꯁꯤꯜꯂꯛꯄꯗ ꯕꯤꯃꯣꯜꯅ ꯍꯧꯔꯤꯕꯗ ꯃꯥꯅ ꯍꯥꯏꯖꯕ ꯈꯛꯇ ꯅꯠꯇꯦ, ꯑꯩꯈꯣꯏꯅ ꯍꯥꯟꯅꯗꯒꯤ ꯍꯥꯏꯈ꯭ꯔꯦꯕ꯫ ꯆꯤꯐ ꯃꯤꯅꯤꯁꯇꯔꯅ, ꯑꯩꯗꯤ ꯗꯥꯏꯔꯦꯛ ꯄꯥꯎ ꯄꯟꯕ, ꯆꯤꯐ ꯃꯤꯅꯤꯁꯇꯔꯅ ꯀꯧꯔꯣ, ꯑꯄꯨꯟꯕ ꯑꯃ ꯁꯦꯝꯃꯣ꯫ ꯆꯤꯐ ꯃꯤꯅꯤꯁꯇꯔꯅ by virtue of his post, ꯅꯍꯥ ꯑꯣꯏꯔꯁꯨ ꯅꯪ ꯆꯤꯌꯥꯔꯃꯦꯟ ꯑꯣꯏꯔꯣ꯫ ꯀꯣꯡꯒ꯭ꯔꯦꯁꯀꯤ ꯏꯕꯣꯕꯤ CLP ꯂꯤꯗꯔꯅ ꯚꯥꯏꯁ ꯆꯤꯌꯥꯔꯃꯦꯟ ꯑꯣꯏꯍꯜꯂꯣ꯫ CPIꯒꯨꯝꯕ ꯀꯔꯤꯒꯨꯝꯕ ꯑꯟꯗꯣꯂꯟ ꯇꯧꯕ ꯍꯩꯕ ꯀꯥꯡꯕꯨꯅ ꯍꯩꯕ ꯃꯣꯏ ꯌꯥꯝ ꯇꯧꯔꯛꯄꯗꯣ, ꯑꯁꯤꯅ ꯀꯟꯚꯦꯅꯔ ꯑꯣꯏꯍꯜꯂꯣ꯫ ꯑꯗꯒꯤ JDU ꯍꯥꯏꯔꯣ, ꯑꯗꯩ ꯁꯤꯕ ꯁꯦꯅꯥ ꯍꯥꯏꯔꯣ, ꯑꯗꯒꯤ ꯀꯔꯤ ꯑꯥꯝ ꯑꯥꯗꯃꯤ ꯑꯗꯨ ꯑꯗꯥ ꯂꯩꯕ ꯃꯌꯥꯝ, ꯃꯣꯏ ꯂꯥꯏꯛ ꯃꯥꯏꯟꯗꯦꯗ ꯒ꯭ꯔꯨꯞ ꯃꯌꯥꯝꯁꯤ ꯃꯦꯝꯕꯔ ꯑꯣꯏꯍꯜꯂꯣ꯫ ꯑꯗꯨꯒ ꯀꯩꯗꯧꯁꯤꯒꯦ? ꯅꯔꯦꯟꯗ꯭ꯔ ꯃꯣꯗꯤꯗ ꯑꯩꯈꯣꯏꯅ ꯍꯥꯏꯕ ꯌꯥꯗ꯭ꯔꯦ, ꯑꯩꯈꯣꯏ ꯑꯣꯜ ꯄꯥꯔꯇꯤꯒꯤ ꯗꯦꯂꯤꯒꯦꯁꯟ ꯑꯃ ꯆꯠꯁꯤꯔꯥ, ꯍꯣꯝ ꯃꯤꯅꯤꯁꯇꯔꯗ ꯇꯧꯁꯤꯔꯥ ꯍꯥꯏꯕ ꯍꯥꯟꯅ ꯈꯟꯅꯧ ꯍꯥꯏꯕꯁꯤ ꯏꯇꯠ ꯇꯠꯇꯅ ꯍꯥꯏꯔꯦꯕ꯫ ꯈꯟꯅꯔꯒ ꯀꯔꯤ ꯇꯧꯒꯗꯒꯦꯗꯣ ꯑꯩ ꯁꯦꯀꯦꯟ ꯔꯥꯎꯟꯗ ꯂꯥꯛꯑꯒꯦ꯫ ꯑꯗꯨꯅ ꯄꯨꯟꯅꯅꯕꯒꯤ ꯂꯝꯕꯤꯗꯣ BJPꯅ ꯃꯣꯏꯅ ꯍꯧꯔꯛꯀꯗꯕꯅꯦꯕ, ꯀꯣꯡꯒ꯭ꯔꯦꯁꯅ ꯍꯧꯕꯗꯨꯅ ꯌꯥꯕꯤꯔꯗꯤ ꯐꯩ꯫ MP ꯕꯤꯃꯣꯜꯅ ꯅꯍꯥꯟ ꯇꯥꯡ 18ꯗ ꯀꯧꯋꯦ ꯍꯥꯏꯗꯅ ꯂꯥꯛꯄꯤꯗ꯭ꯔꯦ꯫ ꯑꯗꯨꯗꯤ ꯔꯨꯂꯤꯡꯅ ꯀꯧꯔꯒ ꯃꯣꯏ ꯑꯗꯨꯝ ꯑꯣꯀꯦ, ꯄꯥꯕꯨꯡ, ꯊꯦꯡ ꯌꯨ ꯁꯣ ꯃꯆ꯫ ꯍꯥꯟꯅ ꯄꯨꯜꯂꯣ, ꯄꯨꯜꯂꯀꯥꯟꯗ ꯀꯔꯤ ꯀꯔꯤ ꯈꯟꯅꯔꯒꯦ, ꯈꯔ ꯈꯟꯅꯔꯀꯥꯟꯗ ꯀꯔꯝꯕ ꯁ꯭ꯇꯦꯞ ꯂꯧꯈꯠꯂꯛꯀꯦ ꯍꯥꯏꯕꯗꯣ ꯃꯊꯪ ꯁꯦꯀꯦꯟ ꯔꯥꯎꯟꯗ ꯄꯥꯕꯨꯡꯅ ꯑꯃꯨꯛ ꯊꯝꯕꯤꯒꯅꯤ꯫ ꯄꯥꯕꯨꯡꯅ ꯌꯥꯝ ꯃꯔꯤꯛ ꯆꯨꯝꯅ ꯊꯝꯕꯤꯈ꯭ꯔꯦ꯫ ꯑꯩꯈꯣꯏꯒꯤ ꯂꯩꯔꯤꯕ ꯊꯕꯛ ꯊꯧꯔꯝꯁꯤꯡꯁꯤ ꯀꯅꯥꯅ ꯑꯦꯛꯖꯤꯀ꯭ꯌꯨꯠ ꯇꯧꯒꯗꯕꯅꯣ ꯍꯥꯏꯕꯒꯤ ꯋꯥꯐꯝꯁꯦ ꯂꯥꯛꯀꯥꯟꯗ, ꯑꯦꯛꯖꯤꯀ꯭ꯌꯨꯇꯤꯚ ꯕꯣꯗꯤ ꯂꯩꯔꯤꯕ ꯔꯨꯂꯤꯡꯒꯤ ꯑꯁꯤꯒꯤꯁꯨ ꯑꯆꯧꯕ ꯃꯣꯏꯒꯤ ꯑꯦꯀꯥꯎꯟꯇꯦꯕꯤꯂꯤꯇꯤ ꯂꯩ꯫ ꯃꯁꯤ ꯐꯪꯁꯟ ꯇꯧꯔꯛꯅꯕꯒꯤꯗꯃꯛꯇ ꯀꯅꯥꯅ ꯗꯥꯏꯇꯁꯤ ꯂꯧꯒꯅꯤ ꯍꯥꯏꯕꯒꯤ ꯄꯣꯠꯇꯨꯃꯁꯨ ꯂꯩꯔꯦ꯫ ꯑꯗꯨꯅ ꯍꯧꯖꯤꯛ ꯑꯩꯈꯣꯏꯒꯤ MP ꯕꯤꯃꯣꯜꯅꯁꯨ ꯊꯝꯕꯤꯈꯤꯕꯗ, ꯌꯨꯅꯤꯐꯥꯏꯗ ꯀꯃꯥꯟ, ꯄꯥꯕꯨꯡꯅꯁꯨ ꯊꯝꯈꯤꯕ ꯁ꯭ꯇꯦꯠꯀꯤ ꯏꯟꯁꯇꯤꯇ꯭ꯌꯨꯁꯟꯁꯤꯡꯒꯤꯗ ꯏꯔꯥꯡ ꯂꯥꯛꯁꯤꯟꯅꯕ ꯍꯣꯠꯅꯕꯗ ꯄꯥꯕꯨꯡꯗ ꯑꯃꯨꯛ ꯂꯥꯛꯆꯒꯦ꯫ ꯄꯥꯕꯨꯡ, ꯉꯁꯥꯏ ꯄꯣꯠꯁꯦ ꯄꯥꯕꯨꯡꯅꯁꯨ ꯊꯝꯕꯤꯈꯤꯕꯗꯣ, ꯀꯔꯤꯒꯨꯝꯕ ꯄꯨꯟꯁꯤꯜꯂꯛꯄ ꯇꯥꯔꯒꯗꯤ, ꯄꯨꯟꯁꯤꯟꯕꯁꯤ ꯃꯌꯥꯝꯅ ꯄꯥꯝꯃꯦ, ꯄꯨꯟꯁꯤꯜꯂꯛꯑꯣ ꯍꯥꯏꯔꯒꯗꯤ ꯑꯩꯈꯣꯏꯅ ꯇꯧꯔꯛꯄ ꯌꯥꯕꯁꯦ ꯄꯥꯕꯨꯡ ꯊꯝꯕꯤꯈꯤꯕ, ꯊꯝꯕꯤꯌꯨ ꯄꯥꯕꯨꯡ꯫ ꯍꯣꯏ, ꯍꯣꯏ, ꯑꯗꯨꯅꯦ ꯑꯩꯒꯤ ꯑꯄꯥꯝꯕ ꯌꯥꯝ ꯂꯩꯈ꯭ꯔꯦ꯫ ꯁꯣꯜꯚ ꯇꯧꯕ ꯌꯥꯕꯁꯦ ꯇꯧꯔꯣꯏꯗꯕꯒꯤ ꯋꯥꯅꯤ꯫ ꯍꯧꯖꯤꯛꯀꯤꯁꯤꯗ ꯀꯣꯏꯁꯟ ꯑꯅꯤ ꯑꯍꯨꯝ ꯍꯪꯉꯦ꯫ Why unitedly fight the present situation? Political party ꯃꯌꯥꯝꯁꯦ ꯄꯨꯟꯅ ꯊꯦꯡꯅꯒꯗꯧꯔꯤꯕꯁꯤ ꯀꯔꯤꯒꯤꯅꯣ? ꯑꯗꯨꯒ how unitedly fight? ꯄꯨꯜꯂꯒ ꯀꯔꯝꯍꯥꯏꯅ ꯊꯦꯡꯅꯒꯗꯧꯔꯤꯕꯅꯣ? ꯑꯃꯅ ꯀꯔꯤꯒꯤ, ꯑꯃꯅ ꯀꯔꯝꯅ꯫ ꯀꯔꯤꯒꯤ ꯊꯦꯡꯅꯒꯗꯧꯔꯤꯕꯅꯣ? ꯆꯍꯤ 2.5, 3 ꯁꯨꯒꯗꯧꯔꯕꯒꯤ ꯁꯤꯆꯨꯋꯦꯁꯟ ꯑꯃ ꯂꯩꯔꯦ꯫ ꯃꯁꯤ ꯅꯥꯒꯥ ꯀꯨꯀꯤ ꯇꯧꯈꯤꯕ, ꯃꯩꯇꯩ ꯄꯥꯉꯟ ꯇꯧꯈꯤꯕ, ꯀꯨꯀꯤ ꯄꯥꯏꯇꯦ ꯇꯧꯈꯤꯕ, ꯂꯩꯔꯤꯕ ꯃꯌꯥꯝꯁꯤꯒꯤ ꯇꯣꯞ ꯇꯣꯞꯄ ꯄꯣꯠ ꯑꯃꯅꯤ꯫ ꯃꯁꯤ ꯒꯣꯔꯃꯦꯟꯠ ꯑꯣꯐ ꯏꯟꯗꯤꯌꯥꯅ ꯅꯥꯀꯜ ꯑꯃꯗ ꯖꯤꯑꯣ ꯄꯣꯂꯤꯇꯤꯛꯁꯀꯤ ꯀꯔꯤ ꯀꯔꯤꯒꯤ ꯑꯃꯦꯔꯤꯀꯥꯒ ꯆꯥꯏꯅꯥꯒ ꯇꯧꯔꯤꯕ ꯌꯥꯝ ꯂꯩꯈ꯭ꯔꯦ ꯃꯅꯨꯡꯗꯀꯣ꯫ ꯉꯔꯥꯡ ꯅꯍꯥꯟꯃꯛ ꯑꯈꯪ ꯑꯍꯩ ꯃꯌꯥꯝ ꯈꯟꯅꯕꯗ ꯑꯀꯤꯕꯒꯤ ꯃꯁꯛ ꯑꯣꯏꯔꯕ ꯄꯣꯠ ꯑꯃꯅꯤ꯫ ꯑꯗꯨ ꯂꯩꯕꯒꯤꯗꯃꯛꯇ, ꯂꯩ ꯍꯥꯏꯗꯅ ꯂꯧꯕꯒꯤꯗꯃꯛꯇ ꯃꯅꯤꯄꯨꯔꯁꯦ ꯍꯥꯠꯇꯣꯛꯅꯖꯔꯁꯅꯨ ꯍꯥꯏꯗꯅ ꯑꯗꯨꯒꯨꯝꯕ ꯍꯦꯟꯅ ꯐꯠꯇꯕ ꯄꯣꯠ ꯑꯃ ꯊꯤꯡꯅꯕ ꯍꯣꯠꯅꯕꯗ ꯃꯤꯍꯥꯠ ꯃꯤꯄꯨꯟ ꯃꯌꯥꯝ ꯑꯃ ꯇꯧꯍꯜꯂꯒ ꯇꯧꯕꯁꯦ, ꯃꯁꯤ ꯆꯨꯝꯗꯕ ꯄꯣꯠ ꯑꯃꯅꯤ꯫ ꯃꯔꯝ ꯑꯗꯨꯅ ꯀꯔꯤꯒꯤꯅꯣ ꯄꯨꯟꯒꯗꯧꯔꯤꯕꯁꯦ? ꯑꯩꯈꯣꯏꯒꯤ ꯂꯩꯔꯤꯕ ꯁꯤꯆꯨꯋꯦꯁꯟꯁꯤꯗ ꯍꯥꯟꯅꯒꯤ ꯄꯣꯂꯤꯇꯤꯛꯁꯀꯤ ꯀꯣꯡꯒ꯭ꯔꯦꯁꯀ BJPꯒ ꯀꯝꯃꯨꯅꯤꯁꯠꯀ ꯆꯝ ꯆꯝꯅ ꯂꯥꯎꯅꯕ ꯍꯣꯠꯅꯕ ꯑꯗꯨꯒꯤ ꯑꯦꯔꯤꯌꯥꯗꯨ ꯅꯠꯇ꯭ꯔꯦ꯫ ꯄꯣꯂꯤꯇꯤꯀꯦꯜꯂꯤ ꯁꯣꯜꯚ ꯇꯧꯒꯗꯕ ꯗꯔꯀꯥꯔ ꯑꯃ ꯑꯣꯏꯔꯦꯕ꯫ ꯄꯣꯂꯤꯇꯤꯛꯁ ꯇꯧꯔꯒ ꯊꯦꯡꯅꯒꯗꯕꯅꯦꯕ꯫ ꯁꯤꯗ ꯑꯩꯈꯣꯏ ꯁꯤꯗ ꯑꯩꯅ ꯍꯦꯟꯅ ꯍꯩꯔꯦ ꯍꯥꯏꯕ ꯅꯠꯇꯦ꯫ ꯄꯣꯂꯤꯇꯤꯛꯁ ꯇꯧꯅꯅ ꯁꯤꯀꯣ ꯍꯥꯏꯅ ꯍꯥꯏꯁꯤ, ꯑꯩꯈꯣꯏ ꯀ꯭ꯔꯥꯏꯁꯤꯁꯁꯤ ꯄꯣꯂꯤꯇꯤꯛꯁ ꯇꯧꯗꯅ ꯁꯦꯝꯗꯣꯔꯤꯕ? ꯅꯪ ꯂꯨꯄꯥ 50 ꯄꯨꯊꯣꯔꯛꯑꯣ, ꯑꯩ 20 ꯄꯨꯊꯣꯔꯛꯑꯒꯦ, ꯑꯗꯨꯒ ꯄꯥꯔꯇꯤ ꯇꯧꯁꯦ ꯍꯥꯏꯕꯤꯒꯤꯔꯣ? ꯄꯣꯂꯤꯇꯤꯛꯁꯅ ꯅꯠꯇ꯭ꯔ ꯊꯦꯡꯅꯒꯗꯧꯔꯤꯁꯦ? ꯋꯥꯔꯤ ꯁꯥꯒꯗꯧꯔꯤꯁꯤ ꯄꯣꯂꯤꯇꯤꯀꯦꯜ ꯅꯠꯇ꯭ꯔꯣ? ꯂꯅꯥꯏꯒꯤ ꯅꯪꯒꯤ, ꯅꯣꯏꯒꯤ ꯅꯨꯄꯤꯗꯨ ꯀꯝꯗꯧꯕ, ꯑꯉꯥꯡ ꯀꯌꯥ ꯄꯣꯛꯑꯦ, ꯅꯪ ꯀꯝꯗꯧꯔꯦ, ꯑꯗꯨꯒꯤ ꯋꯥꯔꯣ? This is politics. ꯃꯅꯤꯄꯨꯔꯕꯨ ꯆꯥꯎꯈꯠꯍꯟꯕ, ꯅꯨꯡꯉꯥꯏꯍꯟꯕ, ꯂꯩꯔꯤꯕ ꯏꯔꯥꯡ ꯄꯣꯔꯥꯡ ꯃꯌꯥꯝꯁꯤ ꯀꯟꯒꯦ ꯍꯥꯏꯔꯕꯗꯤ ꯄꯣꯂꯤꯇꯤꯛꯁ ꯇꯧꯒꯗꯕꯅꯦꯕ꯫ ꯑꯗ ꯄꯣꯂꯤꯇꯤꯛꯁ ꯇꯧꯕ ꯍꯥꯏꯁꯦ ꯀꯔꯤꯅꯣ ꯑꯗꯨ ꯈꯪꯗꯗꯅ, ꯍꯥꯟꯅꯒꯤ CMꯒ, ꯑꯗꯒꯤ MP ꯕꯤꯃꯣꯜꯒ, ꯅꯠꯇ꯭ꯔꯒ ꯔꯨꯂꯤꯡꯒꯤ MLA ꯑꯃꯒ ꯀꯅꯥꯅꯣ ꯑꯃꯒ ꯂꯥꯎꯅꯕꯁꯦ, ꯑꯁꯤ ꯄꯣꯂꯤꯇꯤꯛꯁꯅꯤ ꯍꯥꯏꯅ ꯂꯧꯔꯦꯕ꯫ ꯁꯤꯗꯤ, this is not politics. ꯑꯁꯤ ꯈꯪꯕ ꯑꯃ ꯗꯔꯀꯥꯔ ꯂꯩꯕꯅꯦ꯫ ꯑꯗꯒꯤ ꯑꯁ ꯍꯥꯏꯔꯨꯔꯒ ꯀꯔꯤ ꯋꯥ ꯉꯥꯡꯕ ꯍꯩꯇꯕꯒꯤ ꯅꯠꯇ꯭ꯔꯣ? ꯀꯅꯥꯅꯣ ꯀꯅꯥꯅꯣ ꯑꯩ ꯍꯥꯏꯔꯔꯣꯏ꯫ How to speak in public, ꯑꯩꯅ ꯏꯇꯥ ꯇꯠꯇꯅ ꯍꯥꯏꯔꯦꯕ꯫ ꯔꯥꯖꯅꯤꯇꯤ ꯇꯧꯕꯁꯨ ꯋꯥ ꯉꯥꯡꯕ ꯍꯩꯒꯗꯕꯅꯤ꯫ ꯉꯥꯡꯕ ꯍꯥꯏꯕꯗꯤ, ꯑꯩꯅ ꯚꯣꯠ ꯀꯥꯔꯒ ꯅꯣꯏ ꯂꯝꯕꯤꯁꯤ ꯁꯦꯝꯒꯅꯤ ꯍꯥꯏꯕꯒꯤ ꯍꯩꯕꯗꯨ ꯅꯠꯇꯕ꯫ ꯄꯕ꯭ꯂꯤꯛꯇ ꯀꯔꯝꯍꯥꯏꯅ ꯊꯝꯒꯅꯤ? ꯆꯤꯐ ꯃꯤꯅꯤꯁꯇꯔ ꯑꯃ ꯑꯣꯏꯅ, ꯀꯦꯕꯤꯅꯦꯠ ꯑꯃ ꯑꯣꯏꯕꯒꯤꯗ ꯀꯔꯝꯕ ꯈꯣꯡꯉꯥꯡ ꯉꯥꯡꯒꯅꯤ? ꯁꯦꯟꯇꯔꯒꯤ ꯂꯤꯗꯔꯁꯤꯞꯇ ꯑꯩꯅ ꯀꯔꯝꯕ ꯋꯥꯍꯩ? ꯑꯗꯨꯅꯅꯦ ꯑꯩ ꯃꯃꯥꯡꯉꯩꯗ ꯌꯥꯝ ꯐꯩ ꯐꯠꯇꯦ ꯇꯥꯃꯣ ꯆꯟꯗ꯭ꯔꯝꯅꯤꯅ ꯕꯥꯖꯄꯥꯏꯕꯨ ꯁꯨꯝꯕꯒꯤ 2002ꯗ ꯑꯣꯜ ꯄꯥꯔꯇꯤꯒꯤ ꯆꯠꯄꯗ ꯑꯩꯈꯣꯏ DRPPꯒꯤꯁꯨ ꯑꯩꯅ ꯕꯤꯔꯦꯟꯒ ꯃꯤꯅꯣꯒ ꯑꯩꯈꯣꯏ ꯄꯨꯔꯒ, ꯑꯩꯈꯣꯏ MLA ꯑꯅꯤ ꯄꯨꯔꯒ ꯆꯠꯄꯗ ꯕꯥꯖꯄꯥꯏ ꯇꯧꯕꯗ ꯆꯟꯗ꯭ꯔꯝꯅꯤꯅ ꯇꯧꯕ ꯑꯦꯅꯤ ꯆꯥꯂꯥꯛ ꯍꯥꯏꯔꯣ ꯑꯃ ꯍꯥꯏꯔꯣ ꯃꯥꯏꯗꯨ ꯇꯥꯍꯜꯂꯦꯕ꯫ ꯊꯥꯒꯠꯐꯝ ꯊꯣꯛꯁꯨ ꯊꯥꯒꯠꯂꯤ, ꯊꯥꯒꯠꯂꯤ ꯑꯗꯨꯅ ꯈꯨꯔꯨꯝꯃꯨꯕꯁꯨ ꯅꯠꯇꯦ꯫ ꯁꯥꯔ, ꯁꯥꯔꯕꯨ ꯃꯅꯤꯄꯨꯔꯅ, ꯃꯅꯤꯄꯨꯔꯒꯤ ꯏꯃꯥ ꯏꯕꯦꯜꯁꯤꯡꯅ ꯁꯥꯔꯒꯤꯗꯃꯛꯇ ꯒꯣꯕꯤꯟꯗꯖꯤꯗ ꯀꯠꯇꯅ ꯄꯨꯟꯁꯤ ꯅꯨꯡꯁꯥꯡꯅꯕ ꯃꯌꯥꯝꯅ ꯂꯥꯏ ꯈꯨꯔꯨꯝꯃꯤ ꯍꯥꯏꯖꯤꯜꯂꯤꯕꯅꯤ꯫ ꯑꯗ ꯑꯃꯗꯨ ꯅꯣꯛꯐꯦꯠ ꯇꯧꯏ꯫ ꯑꯩ ꯌꯦꯡꯉꯤ, ꯑꯣ, ꯕꯥꯖꯄꯥꯏꯅ ꯈꯜꯂꯝꯗꯣꯏꯁꯤ ꯑꯋꯥꯡ ꯅꯣꯡꯄꯣꯛꯀꯤ ꯃꯅꯥꯇꯣꯟ ꯅꯝꯕ ꯀꯩꯝꯇ ꯍꯩꯔꯣꯏꯗꯕ ꯃꯥꯜꯂꯦ, ꯃꯁꯤꯃꯗꯤ ꯍꯩꯅꯦ ꯀꯥꯏꯅ ꯈꯜꯂꯝꯗꯧ ꯃꯥꯜꯂꯦꯅ ꯈꯟꯕꯃꯛꯁꯨ ꯃꯥꯜꯂꯦ꯫ ꯑꯗꯒꯤꯗꯤ ꯑꯗꯨꯃꯥꯏꯅ ꯇꯧꯔꯦ, "ꯁꯣ, ꯁꯣ, क्या चाहिए आपको? ठीक है, ठीक है, क्या चाहिए?" ꯍꯥꯏ꯫ ꯑꯩꯈꯣꯏ ꯅꯥꯒꯥꯒꯤ ꯒ꯭ꯔꯦꯇꯔ ꯅꯥꯒꯥꯂꯦꯟꯁꯤꯅ ꯑꯩꯈꯣꯏꯗ ꯁꯣꯜꯂꯤ꯫ ꯀꯅꯥꯅ ꯍꯥꯏꯕꯅꯣ? ꯃꯨꯏꯕꯥꯒꯤ ꯀꯥꯡꯕꯨꯅ ꯍꯥꯏꯕꯅꯤ꯫ ꯑꯩꯅ ꯍꯥꯏꯕ ꯅꯠꯇꯦꯀꯣ, ꯅꯠꯇꯦ꯫ ꯑꯗꯨ ꯅꯣꯏꯗꯤ ꯌꯥꯅꯤꯡꯗꯕ ꯅꯠꯇ꯭ꯔꯣ, ꯃꯤꯁꯇꯔ ꯏꯕꯣꯕꯤ? ꯌꯦꯁ ꯁꯥꯔ, ꯑꯩꯈꯣꯏꯗꯤ ꯃꯗꯨꯒꯤ꯫ ꯑꯗꯨꯗꯤ ꯃꯥꯅ ꯑꯗꯨ ꯇꯧꯖꯒꯅꯤ, ꯒ꯭ꯔꯦꯇꯔ ꯅꯥꯒꯥꯂꯦꯟ ꯍꯥꯏꯖꯕꯅꯤ, ꯅꯪꯅ ꯌꯥꯔꯣꯏ ꯍꯥꯏꯌꯨꯗꯅ꯫ ꯑꯩꯒꯤꯗꯤ ꯍꯥꯏꯗꯦꯗꯅ, मैंने कह दिया तो कह दिया꯫ ꯑꯁꯤꯒꯤ ꯂꯣꯟꯁꯤ ꯃꯉꯣꯟꯗꯒꯤ ꯆꯤꯟꯐꯥ ꯄꯨꯔꯛꯄꯅꯤ꯫ ꯃꯩꯅꯦ ꯀꯍ ꯗꯤꯌꯥ ꯇꯣ ꯀꯍ ꯗꯤꯌꯥ, ꯑꯩꯗꯤ ꯅꯣꯏ ꯊꯨꯒꯥꯏꯔꯣꯏ ꯍꯥꯏꯗꯤ ꯍꯥꯏꯈ꯭ꯔꯦ꯫ ꯊꯤꯛ ꯍꯥꯏ? ꯑꯗꯨꯃꯥꯏꯅ ꯇꯧꯔ ꯑꯩꯈꯣꯏꯁꯦ ꯅꯨꯡꯉꯥꯏꯅ ꯊꯣꯔꯛꯍꯜꯂꯦꯕꯀꯣ꯫ ꯇꯥꯃꯣ ꯔꯥꯙꯥ ꯕꯤꯅꯣꯗꯅꯕꯨ ꯐꯥꯒꯤ ꯇꯧꯋꯤ, "ꯑꯁꯦ ꯍꯩꯅꯦ" ꯀꯥ ꯍꯥꯏꯗꯅꯕꯨ ꯍꯥꯏꯌꯦꯕ꯫ ꯑꯗꯣ ꯑꯩꯅ ꯁꯣꯝꯗ ꯀꯣꯏꯊꯣꯛꯎꯔꯤꯁꯦ ꯀꯩꯅꯣꯗ, ꯉꯥꯡꯕ ꯍꯩꯕ, ꯉꯥꯡꯕ ꯍꯥꯏꯗꯤ ꯏꯪꯒ꯭ꯔꯥꯖꯤ ꯅꯠꯇ꯭ꯔꯒ ꯍꯤꯟꯗꯤ ꯍꯩꯔꯦ ꯍꯥꯏꯕꯗꯨꯒꯤ ꯅꯠꯇꯦꯀꯣ꯫ ꯃꯑꯣꯡ ꯃꯔꯤꯟ ꯇꯥꯅ ꯑꯦꯖꯦꯛꯇꯤꯞ ꯍꯥꯞꯄꯤꯕ, ꯀꯂꯔ ꯀꯥꯞꯄꯤꯕ ꯈꯣꯠꯂꯤꯕ ꯃꯌꯥꯝꯗꯣ, ꯑꯗꯨꯒꯤ ꯃꯑꯣꯡꯗꯣ ꯍꯩꯇꯕꯗꯒꯤꯅꯦꯕ ꯉꯁꯥꯏ ꯏꯕꯨꯡꯉꯣ ꯀꯩꯅꯣꯅꯁꯨ ꯍꯥꯏꯔꯤꯗꯣ, ꯑꯩ ꯃꯤꯁꯛ ꯑꯗꯨꯅ ꯉꯥꯡꯕ, ꯑꯗꯨꯅ ꯉꯥꯡꯕ ꯍꯥꯏꯔꯣ, ꯉꯥꯡꯕ ꯍꯩꯕ ꯑꯃ ꯆꯪꯉꯦ ꯍꯥꯏꯕ꯫ ꯆꯨꯝꯅꯒꯤ ꯑꯩ ꯃꯩꯇꯩꯂꯣꯟ ꯊꯣꯛꯑꯦ, ꯑꯩ ꯍꯤꯟꯗꯤ ꯈꯪꯉꯤ, ꯏꯪꯂꯤꯁ ꯈꯪꯉꯤ ꯍꯥꯏꯕꯗꯨ ꯅꯠꯇꯦꯕ꯫ ꯄꯣꯂꯤꯇꯤꯁꯤꯌꯥꯟ ꯑꯃꯅ, ꯂꯤꯗꯔ ꯑꯃꯅ ꯀꯔꯝꯍꯥꯏꯅ ꯉꯥꯡꯒꯗꯒꯦ ꯍꯥꯏꯕ ꯄꯣꯔꯥꯟ ꯑꯃ ꯂꯩ, ꯑꯗꯨꯝ ꯋꯥꯠꯂꯦꯕ꯫ ꯍꯣꯏ, ꯑꯗꯨꯅ ꯅꯥꯀꯜ ꯑꯃ ꯑꯣꯏꯈ꯭ꯔꯦ꯫ ꯑꯗꯒꯤꯗꯤ ꯑꯩꯈꯣꯏꯅ ꯍꯥꯏꯔꯤꯕ ꯃꯌꯥꯝꯁꯤ ꯊꯦꯡꯅꯅꯕꯒꯤꯗꯃꯛꯇ ꯑꯩꯈꯣꯏ ꯄꯨꯟꯕ ꯑꯃ ꯆꯪꯉꯤ꯫ ꯑꯗꯨ ꯀꯔꯝꯅ ꯄꯨꯟꯒꯅꯤ? How unitedly fight? ꯑꯩꯈꯣꯏ ꯊꯦꯡꯅꯒꯗꯧꯔꯤꯁꯤ ꯄ꯭ꯔꯖꯦꯟ ꯄ꯭ꯔꯣꯕ꯭ꯂꯦꯝꯁꯤ ꯁꯣꯜꯕ ꯇꯧꯅꯕꯅꯤ꯫ ꯄ꯭ꯔꯖꯦꯟ ꯄ꯭ꯔꯣꯕ꯭ꯂꯦꯝꯁꯤ ꯁꯣꯜꯕ ꯇꯧꯅꯕ ꯑꯩꯈꯣꯏꯅ ꯄꯨꯟꯒꯗꯧꯔꯤꯕꯁꯦ ꯅꯣꯡꯃꯩ ꯀꯥꯞꯅꯕꯒꯤꯔꯥ? ꯀꯨꯀꯤ ꯀꯥꯡꯕꯨ ꯂꯃꯦꯟ ꯇꯨꯍꯦꯟꯕꯗ ꯅꯠꯇꯕ, ꯀꯨꯀꯤ ꯄꯨꯝꯅꯃꯛꯀ ꯃꯩꯇꯩ ꯄꯨꯝꯅꯃꯛ ꯑꯁꯤ ꯑꯣꯜ ꯄꯥꯔꯇꯤꯁꯤꯅ ꯇꯧꯔꯒ ꯅꯣꯡꯃꯩ ꯀꯥꯞꯄꯒꯤ ꯅꯪꯅ ꯈꯨꯠꯂꯥꯏꯗꯣ ꯄꯥꯏꯔꯣ, ꯅꯪꯅ ꯑꯗꯨ ꯄꯣꯔꯣ, ꯅꯪꯅ ꯆꯦꯡ ꯆꯥꯛ ꯄꯣꯔꯣ ꯇꯧꯕꯒꯤꯔꯥ? ꯅꯣ꯫ ꯑꯗꯨꯗꯤ ꯐꯤꯖꯤꯀꯦꯜ ꯐꯥꯏꯠꯀꯤ ꯅꯠꯇꯦꯀꯣ, ꯅꯠꯇ꯭ꯔꯦ꯫ ꯑꯗꯨꯗꯤ ꯀꯔꯤ ꯇꯧꯅꯕꯅꯣ? ꯅꯣꯡꯃꯩ ꯄꯥꯏꯔꯒ ꯀꯨꯀꯤꯒ ꯍꯥꯠꯅꯕ ꯑꯗꯨꯒꯤꯗꯃꯛꯇ ꯄꯨꯟꯁꯤ ꯍꯥꯏꯕ ꯅꯠꯇꯦ꯫ ꯀꯨꯀꯤꯁꯨ ꯑꯩꯈꯣꯏꯒꯤ ꯄ꯭ꯔꯖꯥꯅꯤ, ꯃꯣꯏ ꯂꯃꯦꯟ ꯇꯨꯍꯦꯟꯕ ꯈꯔ ꯌꯥꯎꯕꯒꯤ ꯋꯥꯅꯤ꯫ ꯑꯗꯨꯗꯤ ꯀꯔꯤꯅꯣ ꯑꯩꯈꯣꯏꯅ ꯇꯧꯗꯣꯔꯤꯁꯦ? ꯀꯅꯥꯅ ꯁꯣꯜꯕ ꯇꯧꯅꯤ ꯃꯦꯇꯔꯁꯦ? ꯁꯦꯟꯇ꯭ꯔꯦꯜ ꯒꯚꯔꯟꯃꯦꯟꯠꯅ ꯇꯧꯒꯅꯤ꯫ ꯑꯃꯤꯠ ꯁꯥꯍꯅ, ꯑꯃꯤꯠ ꯁꯥꯍꯒꯤ ꯃꯊꯛꯇ ꯅꯔꯦꯟꯗ꯭ꯔ ꯃꯣꯗꯤꯅ, ꯅꯔꯦꯟꯗ꯭ꯔ ꯃꯣꯗꯤꯅꯕꯨ ꯄꯨꯡ ꯑꯃꯈꯛ ꯈꯟꯕꯤꯔꯕꯗꯤ ꯑꯗꯨꯝ ꯌꯥꯕ ꯅꯠꯇ꯭ꯔꯣ? ꯑꯗꯨ ꯑꯣꯏꯔꯗꯤ ꯑꯗꯨ ꯌꯥꯅꯕ ꯃꯤꯁꯇꯔ BJP, ꯅꯣꯏꯒꯤ ꯀꯥꯔꯖꯀꯔꯇꯥꯅ, ꯅꯣꯏꯒꯤ ꯀꯦꯕꯤꯅꯦꯠꯅ, ꯅꯣꯏꯒꯤ MLAꯅ ꯍꯥꯏꯕ ꯉꯝꯗ꯭ꯔꯕ ꯅꯠꯇ꯭ꯔꯥ? ꯉꯝꯗ꯭ꯔꯦ꯫ ꯑꯗꯨ ꯑꯩꯈꯣꯏ ꯑꯣꯜ ꯄꯥꯔꯇꯤꯒꯤ ꯆꯠꯃꯤꯟꯅꯔꯁꯤ꯫ ꯑꯣꯜ ꯄꯥꯔꯇꯤ ꯗꯦꯂꯤꯒꯦꯁꯟ ꯑꯃ ꯇꯧꯔꯁꯤ꯫ ꯆꯤꯐ ꯃꯤꯅꯤꯁꯇꯔ ꯑꯣꯏꯔꯝꯕ ꯅꯪꯅ ꯂꯤꯗ ꯇꯧꯔꯣ꯫ ꯀꯣꯡꯒ꯭ꯔꯦꯁꯀꯤ ꯏꯕꯣꯕꯤꯅ ꯁꯦꯀꯦꯟ ꯑꯣꯏꯍꯜꯂꯣ꯫ ꯅꯔ ꯄꯨꯔꯣ, ꯑꯗꯨ ꯄꯨꯔꯣ, ꯑꯗꯨ ꯄꯨꯔꯣ, ꯄ꯭ꯔꯃꯥ ꯑꯃꯅꯤꯀꯣ꯫ ꯑꯩ ꯑꯣꯏꯒꯗꯕꯅꯤꯅ ꯃꯤꯡ ꯇꯛ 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 ꯍꯦꯛꯇ ꯄꯜꯂꯦ꯫ ꯑꯗꯨ ꯇꯧꯔꯒ ꯅꯣꯏ 14-5 ꯆꯠꯂꯒ ꯅꯔꯦꯟꯗ꯭ꯔ ꯃꯣꯗꯤ ꯎꯅꯕ ꯑꯣꯜ ꯄꯥꯔꯇꯤꯒꯤ ꯂꯥꯛꯑꯦꯅ ꯍꯥꯏꯔꯣ꯫ ꯌꯥꯗ꯭ꯔꯦ, ꯌꯥꯗꯕꯒꯤꯗꯤ ꯌꯥꯗꯕꯒꯤ ꯊꯕꯛꯇꯣ ꯍꯣꯏ ꯑꯣꯜ ꯄꯥꯔꯇꯤꯅ ꯚꯣꯠ ꯆꯠꯂꯒ ꯇꯧꯕꯗꯤ ꯑꯗꯨꯗꯤ ꯅꯣꯏ BJPꯒꯤ ꯃꯦꯝꯕꯔ ꯑꯣꯏꯕꯒꯤ ꯗꯔꯀꯥꯔ ꯂꯩꯔꯤꯕ꯭ꯔꯥ? ꯃꯌꯥꯝꯅꯁꯨ ꯍꯥꯏꯔꯅꯤ꯫ ꯑꯗꯨꯗ ꯑꯩꯗꯤ ꯑꯩꯒꯤ ꯄꯥꯔꯇꯤꯅ ꯑꯗꯨ ꯌꯥꯔꯛꯇ꯭ꯔꯁꯨ ꯑꯩꯗꯤ ꯑꯗꯨꯝ ꯂꯩꯈꯤꯅꯤ ꯀꯥꯏꯅ ꯍꯥꯏꯔꯒ ꯑꯗꯨꯗꯤ ꯃꯤ ꯅꯠꯇ꯭ꯔꯦꯗꯅ꯫ ꯑꯗꯨꯗꯤ ꯃꯤ ꯅꯠꯇ꯭ꯔꯦ꯫ ꯑꯗꯨꯒꯤ ꯄꯣꯠ ꯑꯗꯨ ꯇꯧꯔꯦ ꯍꯥꯏꯔꯒ ꯇꯧꯕ ꯌꯥꯏ꯫ ꯑꯗꯨꯅ ꯑꯩꯈꯣꯏꯅ ꯊꯦꯡꯅꯒꯗꯧꯔꯤꯕꯁꯦ ꯄ꯭ꯔꯥꯏꯝ ꯃꯤꯅꯤꯁꯇꯔ ꯁꯦꯟꯇꯔꯕꯨ ꯍꯧꯗꯣꯛꯄ ꯑꯗꯨꯅꯦꯕ꯫ ꯍꯧꯗꯣꯛꯄꯗꯨ BJP ꯃꯁꯦꯟꯅ ꯉꯝꯗ꯭ꯔꯕꯅꯤꯅ ꯑꯣꯄꯣꯖꯤꯁꯟ ꯌꯥꯎꯍꯜꯂꯦꯔꯒ, ꯚꯣꯠ ꯀꯥꯕ ꯉꯥꯛꯇ ꯅꯠꯇꯦ, ꯀꯥꯗꯕ ꯃꯌꯥꯝꯗꯨꯁꯨ ꯌꯥꯎꯍꯜꯂꯦꯔꯒ ꯊꯦꯡꯅꯕ ꯇꯥꯏꯕ꯫ ꯑꯗꯨꯗ ꯌꯥꯔꯛꯇ꯭ꯔꯒꯅ ꯀꯩꯗꯧꯒꯅꯤ? ꯃꯅꯤꯄꯨꯔꯗ ꯊꯣꯛꯂꯒ ꯇꯧꯒꯅꯤ꯫ ꯑꯗꯨ ꯑꯣꯏꯔꯗꯤ ꯁꯤꯒꯨꯝꯕ ꯗꯥꯏꯂꯣꯒ ꯇꯧꯅꯅꯕ, ꯄꯤꯁ ꯀꯃꯤꯇꯤ ꯁꯦꯝꯅꯅꯕ, ꯑꯗꯨ ꯃꯌꯥꯝ ꯂꯩꯈ꯭ꯔꯦ꯫ ꯑꯗꯨ ꯀꯅꯥꯅ ꯁꯤꯜꯂꯛꯀꯅꯤ? ꯉꯁꯥꯏ ꯍꯥꯏꯅꯈ꯭ꯔꯦ, BJPꯅ ꯁꯤꯟꯒꯗꯕꯅꯤ꯫ ꯀꯣꯡꯒ꯭ꯔꯦꯁꯅ ꯁꯤꯟꯕ ꯌꯥꯔꯣꯏ, ꯑꯗꯨꯒ INDIA ꯀꯔꯦꯕ, ꯑꯗꯨꯅ ꯁꯤꯟꯕ ꯌꯥꯔꯣꯏ꯫ BJPꯅ ꯂꯦꯖꯤꯁꯂꯦꯆꯔ, ꯃꯣꯏꯒꯤ ꯂꯤꯗꯔꯅ ꯅꯠꯇ꯭ꯔꯒ ꯃꯣꯏꯒꯤ ꯄꯥꯔꯇꯤ ꯄ꯭ꯔꯁꯤꯗꯦꯟꯠꯅ ꯑꯁꯤ ꯁꯤꯟꯒꯗꯕꯅꯤ꯫ ꯀꯔꯤꯒꯨꯝꯕ ꯃꯣꯏꯅ ꯁꯤꯟꯗ꯭ꯔꯗꯤ, ꯌꯦꯁ, ꯑꯗꯨ ꯉꯔꯥꯡꯁꯨ ꯑꯇꯣꯞꯄ ꯃꯐꯝ ꯑꯃ ꯈꯟꯅꯩ꯫ ꯁꯦꯅꯤꯌꯔ ꯁꯤꯇꯤꯖꯦꯟꯁꯤꯡꯅ ꯀꯧꯒꯗ꯭ꯔꯥ? ꯑꯗꯒꯤ ꯁꯤꯚꯤꯜ ꯁꯣꯁꯥꯏꯇꯤ ꯑꯉꯥꯡꯁꯤꯡꯅ ꯊꯥꯕ ꯑꯃꯅꯗꯤ ꯌꯥꯔꯣꯏ꯫ ꯈꯤꯇꯪ ꯃꯦꯆꯣꯔ ꯑꯣꯏꯕ ꯀꯥꯡꯕꯨ ꯃꯌꯥꯝ ꯑꯃꯅ ꯄꯨꯜꯂꯒ ꯁꯤꯚꯤꯛ ꯕꯣꯗꯤ ꯑꯃꯅ ꯑꯆꯧꯕ ꯄ꯭ꯔꯦꯁ ꯃꯌꯥꯝꯁꯦ ꯕꯥꯔꯇꯣꯟ ꯇꯧꯔꯒ ꯍꯣꯇꯦꯜꯁꯦ ꯀꯔꯤ, ꯀꯩꯅꯣꯒꯤ ꯀꯣꯅꯨꯡ ꯃꯃꯥꯡꯒꯤꯗꯨ, ꯑꯗꯨꯗ ꯑꯆꯧꯕ ꯑꯗꯨꯗ ꯃꯌꯥꯝꯁꯦ ꯇꯧꯔꯒ ꯗꯤꯕꯦꯠ ꯍꯥꯟꯅ ꯇꯧꯅꯕ ꯑꯃ, ꯑꯗꯩ ꯗꯤꯕꯦꯠ ꯅꯠꯇ꯭ꯔꯒꯅ ꯑꯩꯈꯣꯏꯒꯤ ꯁꯤꯜꯂꯤꯕ ꯀꯥꯡꯕꯨꯁꯤꯒ ꯇꯧꯔꯒ ꯀꯣꯡꯒ꯭ꯔꯦꯁꯅ ꯁꯤ ꯃꯦꯇꯔꯁꯤꯗ ꯀꯔꯤ ꯄꯥꯝꯃꯤ, CPIꯅ ꯀꯔꯤ ꯄꯥꯝꯃꯤ, BJPꯒꯤꯅ ꯀꯔꯤ ꯇꯧꯕꯤꯒꯦ ꯍꯥꯏꯔꯤ ꯍꯥꯏꯗꯅ ꯏꯅꯤꯁꯤꯌꯦꯠ ꯇꯧꯔꯒ ꯅꯣꯏ ꯑꯅꯤ, ꯑꯣꯄꯣꯖꯤꯁꯟ ꯑꯃꯁꯨꯡ ꯔꯨꯂꯤꯡ ꯅꯣꯏ ꯂꯩꯕ ꯑꯩꯈꯣꯏꯗꯤ ꯀꯧꯔꯝꯕꯗꯅꯤ ꯍꯥꯏꯔꯒ ꯑꯗꯨꯃꯥꯏꯅ ꯀꯧꯔꯒ ꯏꯅꯤꯁꯤꯌꯦꯠ ꯇꯧꯕ ꯑꯃ꯫ ꯑꯗꯒꯤ ꯃꯣꯏꯅ ꯑꯩꯅ ꯆꯨꯝꯃꯤ, ꯑꯩꯅ ꯆꯨꯝꯃꯤ ꯀꯥꯏꯅ, ꯕꯤꯔꯦꯟꯅ ꯆꯨꯝꯃꯤ, ꯀꯩꯅꯣꯅ ꯀꯔꯤ, ꯕꯤꯃꯣꯜꯅ ꯆꯨꯝꯃꯤꯒ ꯍꯥꯏꯕꯁꯤ ꯑꯣꯏꯔꯒꯅ ꯄꯕ꯭ꯂꯤꯛ ꯗꯤꯕꯦꯠ ꯑꯃ ꯑꯩ ꯈꯟꯕꯨ ꯈꯜꯂꯤ, ꯃꯨꯠ ꯇꯧꯕ ꯌꯥꯏ꯫ ꯑꯗꯨ ꯑꯩ ꯊꯕꯛ ꯑꯣꯏꯅꯕꯨ ꯈꯜꯂꯤꯕꯅꯤ, ꯄꯥꯔꯇꯤꯒꯤ ꯄ꯭ꯔꯁꯤꯗꯦꯟ ꯁꯥꯔꯗꯥꯗ, ꯑꯗꯨꯒ ꯃꯣꯏꯒꯤ BJPꯒꯤ ꯍꯥꯟꯅꯒꯤ ꯂꯦꯖꯤꯁꯂꯦꯆꯔ ꯂꯤꯗꯔ ꯍꯧꯖꯤꯛꯁꯨ ꯑꯣꯏꯔꯤꯗꯅꯀꯣ, ꯃꯁꯤꯗ ꯆꯦ ꯄꯤꯔꯕ, ꯀꯣꯡꯒ꯭ꯔꯦꯁꯀꯤ ꯃꯦꯘꯆꯟꯗ꯭ꯔ ꯑꯃꯁꯨꯡ ꯏꯕꯣꯕꯤꯗ ꯄꯤꯔꯕ, ꯅꯣꯏ ꯑꯅꯤꯅ ꯌꯥꯔꯕꯗꯤ ꯑꯩꯈꯣꯏ ꯃꯐꯝ ꯆꯥꯕ ꯑꯃꯗ ꯀꯣꯡꯒ꯭ꯔꯦꯁꯀꯤ ꯃꯤ ꯃꯉꯥ, MLA ꯑꯣꯏꯒꯦꯔꯥ, ꯄꯥꯔꯇꯤ ꯄ꯭ꯔꯁꯤꯗꯦꯟ ꯑꯣꯏꯒꯦꯔꯥ, MLAꯁꯨ ꯌꯥꯎꯍꯜꯂꯨ, ꯃꯤ ꯃꯉꯥ ꯑꯃ ꯊꯣꯔꯛꯑꯣ, BJPꯒꯤ ꯃꯉꯥ ꯑꯃ ꯊꯣꯔꯛꯑꯣ, ꯑꯗꯨꯒ ꯃꯔꯛ ꯑꯁꯤꯗ ꯑꯇꯩ ꯑꯇꯩ ꯄꯥꯔꯇꯤ ꯌꯥꯎꯗꯅꯀꯣ, ꯀꯣꯡꯒ꯭ꯔꯦꯁꯀ BJPꯒ ꯑꯅꯤꯁꯤꯗ ꯗꯤꯕꯦꯠ ꯇꯧꯅꯧ꯫ ꯖꯖꯗꯤ ꯃꯌꯥꯝꯅ, ꯄ꯭ꯔꯦꯁꯅ ꯑꯣꯏꯒꯅꯤ, ꯏꯟꯗꯤꯌꯥꯒꯤ ꯄ꯭ꯔꯦꯁ ꯃꯌꯥꯝ, ꯃꯅꯤꯄꯨꯔꯒꯤ ꯄ꯭ꯔꯦꯁ ꯃꯌꯥꯝ, ꯑꯁꯤꯅ ꯑꯣꯏꯒꯅꯤ ꯍꯥꯏꯔꯒ ꯑꯗꯨꯒꯨꯝꯕꯒꯤ ꯃꯑꯣꯡ ꯑꯃ ꯁꯤꯗꯤ ꯁꯤꯚꯤꯜ ꯁꯣꯁꯥꯏꯇꯤ ꯃꯌꯥꯝꯗꯁꯨ ꯍꯌꯦꯡ ꯃꯃꯥꯡꯉꯩꯗꯁꯨ ꯅꯪꯒꯤ ꯀꯩꯅꯣꯅ ꯀꯧꯕꯗꯣ ꯀꯔꯤ, ꯑꯥꯔ ꯃꯩꯇꯦꯡꯒꯣꯜꯅ ꯀꯪꯂꯥꯗ ꯑꯗꯨꯒꯤꯗꯨ ꯅꯝ ꯍꯥꯗꯅ ꯇꯧꯋꯦꯅ ꯃꯌꯥꯝ ꯐꯖꯕ ꯐꯖꯗꯕꯗꯤ ꯍꯥꯏꯅꯩꯀꯣ꯫ ꯍꯧꯖꯤꯛ ꯑꯗꯨꯒꯨꯝꯕ ꯑꯃ ꯗꯔꯀꯥꯔ ꯂꯥꯛꯀꯗꯕꯅꯤ꯫ MLA ꯄꯨꯝꯅꯃꯛ ꯂꯥꯛꯆꯗꯕꯗꯨꯅ ꯂꯥꯛꯆꯗ꯭ꯔꯦ ꯇꯧꯔꯒ ꯁꯤꯒꯤꯁꯤꯗ ꯄꯨꯟꯒꯗꯕꯅꯤ ꯍꯥꯏꯗꯅ ꯇꯧꯕ ꯌꯥꯏꯑꯕ꯫ ꯑꯗꯨꯅ ꯍꯧꯖꯤꯛꯀꯤ ꯂꯩꯔꯤꯕ, ꯍꯣꯏ, ꯅ꯭ꯌꯨꯇ꯭ꯔꯦꯜ ꯕꯣꯗꯤ ꯑꯃꯅ ꯁꯤꯜꯂꯒ ꯃꯌꯥꯝꯁꯤ ꯇꯧꯕꯤꯕ ꯑꯃ, ꯑꯗꯨ ꯅꯠꯇ꯭ꯔꯒꯅ ꯃꯣꯏ ꯄꯥꯔꯇꯤ ꯃꯁꯦꯟꯒꯤ ꯇꯧꯒꯦ ꯍꯥꯏꯔꯒꯗꯤ BJPꯗ ꯇꯧꯅꯕ ꯃꯤꯌꯥꯝꯅ ꯄ꯭ꯔꯦꯁꯔ ꯑꯃ ꯄꯤꯕ ꯑꯃ ꯆꯪꯉꯤ꯫ ꯉꯁꯥꯏ ꯏꯕꯨꯡꯉꯣ ꯀꯩꯅꯣꯅꯁꯨ ꯍꯥꯏꯈ꯭ꯔꯦ, ꯌꯥꯔꯛꯑꯣꯏ꯫ ꯃꯔꯝꯗꯤ ꯍꯥꯏ ꯀꯃꯥꯟ ꯁꯤꯁꯇꯦꯝꯁꯦ ꯈꯔ ꯀꯟꯃꯟꯈ꯭ꯔꯦ BJPꯒꯤ꯫ ꯀꯣꯡꯒ꯭ꯔꯦꯁꯁꯨ ꯂꯩꯀꯣ, ꯍꯥꯏ ꯀꯃꯥꯟ, JDUꯁꯨ ꯂꯩꯀꯣ, ꯑꯗ ꯑꯇꯩ ꯑꯇꯩꯁꯨ ꯂꯩꯀꯣ꯫ ꯃꯣꯏꯅ ꯈꯔ ꯐꯕꯗꯧꯅ ꯇꯧꯏ꯫ ꯉꯁꯥꯏꯒꯤ ꯀꯩꯅꯣꯁꯤꯗ BJPꯒꯤꯁꯤ ꯀꯥ ꯍꯦꯟꯕ ꯀꯩꯅꯣ ꯑꯃ ꯇꯧꯕ ꯐꯥꯎꯕꯗ, ꯆꯥꯛ ꯆꯥꯕ ꯐꯥꯎꯕꯗ ꯅꯪ ꯑꯐꯕ ꯑꯁꯤꯒꯨꯝꯕ ꯏꯟꯁꯥꯡ ꯆꯥꯕ ꯌꯥꯗꯦ, ꯅꯪ ꯑꯁꯤ ꯆꯥꯎ ꯀꯥꯏꯅ ꯍꯥꯏꯕ, ꯁꯤꯗ ꯐꯝꯃꯨ, ꯁꯤꯗ ꯂꯦꯞꯄꯨ, ꯍꯦꯟꯃꯟ ꯂꯥꯛꯃꯟꯈ꯭ꯔꯦ, ꯑꯩꯈꯣꯏ ꯏꯀꯥꯏꯔꯦꯗ꯫ ꯄꯨꯔꯥ ꯇꯣꯛꯊꯣꯛꯄꯅ ꯐꯕꯅꯤ꯫ ꯑꯗꯨꯒ ꯀꯣꯟꯅ ꯑꯃꯨꯛ ꯌꯥꯎꯒꯦꯁꯨ ꯌꯥꯎ꯫ ꯍꯧꯖꯤꯛꯀꯤ ꯇꯧꯔꯤꯕꯁꯤꯗ ꯁꯤꯒꯨꯝꯕ ꯁꯤꯁꯇꯦꯝꯁꯤꯒꯤ ꯃꯈꯥꯗ ꯑꯩꯈꯣꯏꯕꯨ ꯄ꯭ꯔꯖꯥꯅ ꯎꯁꯤꯠꯍꯟꯗ꯭ꯔꯦ꯫ ꯑꯉꯥꯡ ꯃꯆꯥ ꯑꯃꯅꯁꯨ BJP ꯑꯗꯨ ꯇꯧꯕ ꯍꯥꯏꯅ ꯍꯥꯏꯔꯦ꯫ ꯁꯤꯗ ꯁꯨꯝ ꯈꯥꯡꯗꯨꯅ ꯂꯩꯔꯤꯁꯨ ꯀꯔꯤ ꯍꯥꯏꯅꯣ? ꯒ꯭ꯌꯥꯟ ꯇꯥꯈ꯭ꯔꯕ, ꯑꯗꯒꯤ ꯁꯦꯅꯤꯌꯔ ꯑꯣꯏꯔꯕ ꯑꯩꯈꯣꯏ ꯐꯥꯎꯕꯅ, "ꯑꯁ, ꯃꯁꯤꯗ ꯈꯥꯡꯉꯤꯕꯁꯤꯕꯨ ꯃꯤ ꯅꯠꯇꯕ ꯗꯧꯅ ꯍꯨꯏ ꯍꯧꯗꯣꯡꯅꯕꯨ ꯈꯔ ꯐꯩꯅꯦ꯫ ꯍꯨꯏꯗꯤ ꯃꯤꯅ ꯀꯩꯅꯣꯝꯃ ꯇꯧꯔ ꯒꯧ ꯍꯥꯏꯅ ꯈꯣꯡꯉꯛꯀꯅꯦꯕ, ꯍꯧꯗꯣꯡꯁꯨ ꯃꯤꯌꯥꯎ ꯍꯥꯏꯅ ꯈꯣꯡꯉꯛꯀꯅꯤ꯫ ꯑꯗꯨ ꯐꯥꯎꯕ ꯌꯧꯗꯕꯒꯤ ꯊꯥꯛꯇꯣ ꯂꯩꯔꯦꯕ꯫ ꯁꯤ ꯀꯟꯅ ꯍꯥꯏꯃꯜꯂꯒ ꯀꯟꯅ ꯍꯥꯏꯃꯜꯂꯦ ꯑꯗꯨꯅ ꯀꯔꯤ ꯅꯣꯏ ꯁꯣꯁꯤꯌꯦꯜ ꯃꯦꯗꯤꯌꯥ ꯍꯥꯏꯕ꯭ꯔꯥ ꯀꯩꯅꯣ ꯍꯧꯖꯤꯛ ꯌꯥꯝ ꯇꯧꯔꯤꯕꯗꯥꯏꯅꯦ꯫ ꯑꯩꯈꯣꯏꯒꯤ ꯁꯨꯖꯥꯇꯥ ꯅꯨꯄꯤ ꯃꯆꯥꯗꯨꯗ, "ꯅꯪ ꯑꯁꯦ ꯀꯣꯡꯒ꯭ꯔꯦꯁꯀꯤ ꯁ꯭ꯄꯣꯛꯁ ꯄꯥꯔꯁꯟꯅꯤ, ꯏꯃꯥꯒꯤ ꯃꯩꯔꯥꯒꯤ ꯃꯥꯏꯈꯨꯝ ꯎꯞꯄꯒ ꯀꯣꯡꯒ꯭ꯔꯦꯁꯀꯤ ꯁ꯭ꯄꯣꯛꯁ ꯄꯥꯔꯁꯟꯅꯤ" ꯑꯗꯨꯅ ꯉꯁꯥꯏ ꯊꯥꯒꯠꯂꯛꯑꯦꯅ ꯇꯧꯋꯦꯕꯀꯣ꯫ ꯑꯗꯣ ꯍꯥꯏꯅꯤꯡꯕꯗ ꯑꯩꯈꯣꯏꯗꯁꯨ ꯍꯥꯏꯔꯝꯕ ꯌꯥꯏ, ꯑꯩꯈꯣꯏꯅ BJP ꯆꯦꯔꯦ, ꯅꯪ ꯀꯣꯡꯒ꯭ꯔꯦꯁꯀꯤꯅꯤ ꯀꯥꯏ꯫ ꯑꯩ ꯀꯣꯡꯒ꯭ꯔꯦꯁꯁꯨ ꯅꯠꯇꯦ, ꯀꯣꯡꯒ꯭ꯔꯦꯁꯁꯨ ꯐꯠꯇꯦ, BJPꯁꯨ ꯐꯠꯇꯦ꯫ ꯀꯣꯡꯒ꯭ꯔꯦꯁꯅ ꯄꯥꯄꯤꯅꯤ ꯑꯃꯔꯣꯝꯗ, BJPꯅ ꯃꯍꯥ ꯄꯥꯄꯤꯅꯤ for the state of Manipur꯫ ꯑꯩ ꯍꯥꯏꯔꯤꯁꯦ, ꯑꯗꯣ ꯑꯩꯅ ꯍꯥꯏꯔꯤꯁꯦ ꯑꯐꯕ ꯒꯨꯗ ꯁꯦꯟꯁꯇ ꯍꯥꯏꯕꯅꯤꯀꯣ꯫ ꯀꯣꯡꯒ꯭ꯔꯦꯁꯁꯨ ꯐꯔꯦ, ꯑꯗꯣ ꯀꯣꯡꯒ꯭ꯔꯦꯁꯅ ꯐꯩꯌꯦꯅ ꯍꯥꯏꯕ ꯅꯠꯇꯦꯕ, ꯀꯣꯡꯒ꯭ꯔꯦꯁꯅ ꯐꯠꯇꯕ, BJPꯅ ꯍꯦꯟꯅ ꯐꯠꯇꯕ, ꯀꯣꯡꯒ꯭ꯔꯦꯁꯅ ꯕꯦꯗ, BJPꯅ ꯋꯣꯔꯁ꯫ ꯃꯅꯤꯄꯨꯔꯒꯤ ꯀꯟꯇꯦꯛꯁꯇ꯫ ꯑꯗꯨ ꯍꯥꯏꯔꯒ ꯏꯟꯗꯤꯌꯥꯒꯤꯗ ꯑꯐ ꯑꯐꯕ ꯌꯥꯝꯅ ꯇꯧꯏ꯫ ꯃꯇꯨꯡꯗ BJPꯗꯨ ꯃꯅꯤꯄꯨꯔꯒꯤ ꯑꯣꯏꯅ ꯐꯔꯛꯄꯁꯨ ꯑꯣꯏꯁꯅꯨ꯫ ꯍꯧꯖꯤꯛꯀꯤ ꯑꯣꯏꯅꯗꯤ ꯃꯅꯤꯄꯨꯔꯒꯤ ꯄ꯭ꯔꯖꯥꯁꯤ ꯂꯣꯏꯔꯦꯕ꯫ ꯑꯁꯤꯗ ꯖꯤꯗ ꯌꯥꯝ ꯍꯦꯟꯖꯤꯟꯅ ꯇꯧꯃꯟꯕꯁꯤꯁꯨ ꯆꯨꯝꯗꯦ ꯍꯥꯏꯗꯅ ꯋꯥꯐꯝꯁꯤ ꯍꯥꯏꯔꯒ ꯑꯩ ꯂꯣꯏꯁꯤꯟꯖꯔꯒꯦ꯫ Okay, ꯄꯥꯕꯨꯡ, thank you so much. ꯌꯥꯝ ꯐꯖꯕ ꯋꯥꯐꯝ ꯊꯝꯕꯤꯔꯦ ꯄꯥꯕꯨꯡꯅ꯫ ꯑꯩꯈꯣꯏꯒꯤ ꯄꯣꯂꯤꯇꯤꯀꯦꯜ ꯄꯥꯔꯇꯤ ꯃꯌꯥꯝꯁꯦ ꯀꯩꯗꯧꯕꯒꯤ ꯄꯨꯟꯕ ꯗꯔꯀꯥꯔ ꯑꯣꯏꯔꯤꯅꯣ ꯍꯥꯏꯕ ꯀꯣꯏꯁꯟꯁꯤꯅꯤ꯫ ꯑꯩꯈꯣꯏꯒꯤ BJPꯅ ꯁꯦꯟꯇꯔꯗ ꯍꯧꯗꯣꯛꯄ ꯉꯝꯗ꯭ꯔꯕꯅꯤꯅ ꯑꯣꯜ ꯄꯣꯂꯤꯇꯤꯀꯦꯜ ꯄꯥꯔꯇꯤꯁꯦ ꯄꯨꯂꯞ ꯄꯨꯟꯁꯤꯜꯂꯀꯥꯟꯗ ꯄꯨꯁ ꯇꯧꯕ ꯑꯃ ꯗꯔꯀꯥꯔ ꯑꯣꯏꯔꯦ, ꯄꯥꯡꯒꯜ ꯑꯣꯏꯅꯕ, ꯁ꯭ꯇꯔꯦꯡ ꯑꯣꯏꯅꯕ ꯍꯥꯏꯇꯥꯔꯦ꯫ ꯃꯗꯨꯗ ꯂꯥꯛꯄ ꯀꯟꯁꯤꯀ꯭ꯋꯦꯟꯁꯦꯁꯁꯦ ꯑꯦꯀꯣꯔꯗꯤꯡꯂꯤ ꯑꯩꯈꯣꯏ ꯄꯨꯝꯅꯃꯛ ꯀꯩꯗꯧꯔꯛꯄ ꯌꯥꯕꯒꯦ ꯍꯥꯏꯕꯗꯣ, ꯌꯥꯔꯛꯄ ꯌꯥꯔꯛꯇꯕ ꯑꯃꯁꯨꯡ ꯑꯩꯈꯣꯏꯅ ꯊꯥꯡꯒꯠꯂꯨꯕ ꯄꯣꯠꯇꯨꯒꯤ ꯃꯇꯨꯡ ꯏꯟꯅ ꯂꯥꯛꯑꯒ ꯈꯟꯅꯕ ꯇꯥꯔꯦ ꯍꯥꯏꯕ ꯋꯥꯐꯝꯁꯦ ꯂꯥꯛꯑꯦ꯫ ꯑꯗꯨꯅ ꯑꯍꯥꯟꯕꯗꯤ ꯑꯩꯈꯣꯏ ꯄꯨꯟꯁꯤꯟꯒꯗꯧꯕꯅꯤ, ꯄꯨꯟꯅ ꯄꯨꯁ ꯇꯧꯒꯗꯕꯅꯤ ꯍꯥꯏꯕ ꯋꯥꯐꯝꯁꯦ ꯊꯝꯕꯤꯔꯦ ꯄꯥꯕꯨꯡꯅ꯫ ꯑꯗꯨ